ꯑꯩꯅ ꯍꯪꯕꯗ ꯅꯣꯛꯄꯗꯤ ꯀꯔꯤꯒꯤꯔꯣ? ꯑꯩꯈꯣꯏꯗꯤ ꯅꯦꯁꯅꯦꯜ ꯍꯥꯏꯋꯦꯗ ꯂꯨꯠꯄꯥꯠ ꯇꯧꯕ ꯑꯗꯨꯒꯨꯝꯕ ꯒꯦꯡ ꯄꯥꯔꯇꯤ ꯅꯠꯇꯦ꯫ ꯑꯩꯈꯣꯏ ꯑꯦꯟ.ꯑꯦꯐ.ꯑꯦꯒꯤ ꯃꯊꯛꯇ ꯖꯤꯍꯥꯗ ꯇꯧꯕ ꯆꯠꯈꯠꯂꯤꯕ ꯔꯤꯚꯣꯂꯨꯁꯅꯔꯤ ꯄꯥꯔꯇꯤꯗꯣ ꯑꯩꯈꯣꯏꯅꯤ꯫ ꯑꯣꯖꯥꯒꯤ ꯃꯤꯡ? ꯍꯥꯖꯤ ꯑꯍꯃꯦꯗ ꯑꯦꯂꯥꯏꯁ ꯑꯃꯤꯔ ꯈꯥꯟ ꯑꯦꯂꯥꯏꯁ ꯁꯥꯔꯨꯈ ꯈꯥꯟ ꯑꯦꯂꯥꯏꯁ ꯁꯜꯃꯥꯟ ꯈꯥꯟ꯫ ꯑꯩꯈꯣꯏꯅ ꯑꯣꯄꯔꯦꯠ ꯇꯧꯕꯁꯤꯡꯒꯤ ꯂꯝ ꯑꯁꯤꯗ ꯅꯈꯣꯏꯅ ꯂꯥꯛꯄꯒꯤ ꯃꯔꯝꯗꯤ ꯀꯔꯤꯒꯤꯅꯣ? ꯇꯨꯗꯤ ꯅꯈꯣꯏꯁꯨ ꯑꯩꯈꯣꯏꯒꯤ ꯇꯝꯄꯥꯛꯇ ꯀꯨꯝꯁꯤꯜꯂꯛꯏꯗꯨꯗꯤ꯫ ꯃꯗꯨ ꯅꯠꯇꯦ꯫ ꯑꯩꯅ ꯍꯪꯕꯗꯤ ꯅꯈꯣꯏꯅ ꯂꯥꯛꯄꯒꯤ ꯃꯔꯝ꯫ ꯑꯣ, ꯇꯨꯕ꯭ꯔꯣ? ꯇꯝꯄꯥꯛꯀꯤ ꯂꯥꯜꯍꯧꯕꯗꯤ ꯑꯋꯥꯡꯕ ꯆꯤꯡꯗꯕꯨ ꯀꯥꯔꯕꯤ ꯊꯥꯎ ꯋꯥꯡꯅ ꯂꯧꯅꯩ꯫ ꯇꯨꯅꯁꯨ ꯑꯋꯥꯡꯕ ꯆꯤꯡꯗ ꯀꯥꯁꯤꯜꯂꯛꯏ꯫ ꯑꯣꯖꯥꯒꯤ ꯃꯦꯝꯕꯔꯗꯤ ꯀꯌꯥ ꯁꯨꯔꯦ? ꯑꯩꯈꯣꯏ ꯇꯔꯨꯛ꯫ ꯇꯔꯨꯛꯈꯛ? ꯌꯥꯝꯗꯨꯅ ꯐꯠꯇ꯭ꯔꯣ? ꯌꯥꯝꯃꯗꯤ ꯄꯩꯁꯥ ꯌꯦꯟꯅꯕ ꯅꯨꯡꯉꯥꯏꯇꯦꯅꯦ꯫ ꯁꯥꯔ! ꯇꯝꯄꯥꯛꯀꯤ ꯂꯥꯜꯍꯧꯕ ꯅꯈꯣꯏꯅ ꯁꯦꯟ ꯗꯤꯃꯥꯟ ꯇꯧꯕ ꯑꯁꯥꯅ ꯄꯥꯝꯕꯁꯤ ꯀꯔꯤꯒꯤꯔꯥ? ꯅꯈꯣꯏꯅ ꯂꯥꯜꯍꯧꯕꯁꯨ ꯁꯦꯟ ꯄꯥꯝꯕ ꯈꯛꯇꯒꯤ ꯂꯥꯜꯍꯧꯕꯅꯦ꯫ ꯑꯣ, ꯇꯨꯗꯤ ꯅꯈꯣꯏꯅ ꯂꯥꯜꯍꯧꯔꯤꯁꯤꯅ ꯕ꯭ꯂꯨ ꯍꯤꯟꯗꯤ ꯄꯩꯁꯥ ꯃꯨꯟꯅꯕ꯭ꯔꯥ? ꯍꯥꯏꯁ, ꯃꯗꯨ ꯍꯥꯏꯒꯅꯨ꯫ ꯅꯪ ꯍꯥꯏꯗꯨꯗꯤꯅ꯫ ꯇꯝꯄꯥꯛꯀꯤ ꯂꯥꯜꯍꯧꯕ ꯅꯈꯣꯏꯅ ꯉꯁꯤ ꯐꯥꯎꯕꯗ ꯀꯥꯟꯅꯕ ꯀꯔꯤ ꯇꯧꯕ꯭ꯔꯥ? ꯑꯩꯈꯣꯏꯗꯤ ꯚꯥꯔꯠ ꯁꯔꯀꯥꯔꯗ ꯋꯥꯔꯤ ꯁꯥꯗꯨꯅ ꯑꯩꯈꯣꯏꯒꯤ ꯍꯣꯝꯂꯦꯟ ꯐꯪꯅꯅꯕ ꯍꯣꯠꯅꯕꯤꯕꯅꯦ꯫ ꯀꯔꯤ? ꯅꯈꯣꯏꯕꯨ ꯂꯥꯜꯍꯧꯕ? ꯅꯈꯣꯏꯗꯤ ꯂꯥꯜꯍꯧꯕꯁꯨ ꯅꯠꯇꯅ ꯅꯈꯣꯏꯗꯤ ꯏꯁꯂꯥꯏ ꯇꯧꯕ ꯃꯤꯕꯨ꯫ ꯇꯨꯕꯨꯅꯦ, ꯏꯁꯂꯥꯏ ꯇꯧꯕ ꯃꯤꯗꯤ ꯉꯁꯤ ꯄꯤꯒꯦ, ꯍꯌꯦꯡ ꯄꯤꯒꯦꯅ ꯗꯕꯜ ꯃꯇꯦꯡ ꯑꯗꯨꯝ ꯌꯥꯅꯈꯤꯅꯤ꯫ ꯍꯌꯦꯡꯇ ꯃꯉꯥꯏꯔꯦ꯫ ꯅꯥꯒꯥ ꯇꯥꯕ ꯂꯝ ꯃꯈꯩ ꯅꯥꯒꯥꯂꯦꯟꯅ ꯂꯣꯏꯅ ꯄꯨꯟꯗꯨꯅ ꯒ꯭ꯔꯦꯇꯔ ꯅꯥꯒꯥꯂꯦꯟ ꯑꯃ ꯁꯦꯝꯒꯗꯕ ꯃꯇꯝꯗꯨ ꯅꯈꯣꯏ ꯈꯪꯒꯗꯕꯅꯤ꯫ ꯇꯨꯕꯨ ꯉꯥꯏꯈꯣꯅꯦ꯫ ꯇꯨꯕꯨ ꯑꯃꯨꯛꯇ ꯉꯥꯏꯈꯣꯅꯦ꯫ ꯅꯥꯒꯥ ꯇꯥꯕ ꯂꯝꯈꯩ ꯅꯥꯒꯥꯂꯦꯟ ꯄꯨꯟꯕ ꯃꯍꯨꯠꯇ ꯅꯥꯒꯥ ꯇꯥꯕ ꯂꯝꯈꯩ ꯃꯅꯤꯄꯨꯔ ꯄꯨꯟꯕ ꯀꯔꯤ ꯀꯥꯔꯤꯅꯣ? ꯑꯩꯈꯣꯏꯒꯤ ꯗꯤꯃꯥꯟ ꯐꯪꯗ꯭ꯔꯤꯕ ꯐꯥꯎꯕꯗꯤ ꯃꯈꯜ ꯃꯈꯥꯒꯤ ꯊꯕꯛ ꯑꯩꯈꯣꯏꯅ ꯁꯣꯏꯗꯅꯃꯛꯀꯤ ꯆꯠꯊꯈꯤꯒꯅꯤ꯫ ꯇꯨꯕꯨ ꯅꯈꯣꯏꯒꯤ ꯗꯤꯃꯥꯟꯗꯨꯕꯨ ꯏꯝꯐꯥꯜꯗꯒꯤ ꯊꯣꯔꯛꯄ ꯇ꯭ꯔꯛ ꯗ꯭ꯔꯥꯏꯚꯔꯅ ꯄꯤꯗꯣꯔꯤꯕ꯭ꯔꯣ? ꯇ꯭ꯔꯛ ꯗ꯭ꯔꯥꯏꯚꯔ ꯍꯥꯏꯕꯗꯤ? ꯀꯔꯤꯒꯤꯅꯣ ꯅꯈꯣꯏ ꯁꯨꯝ ꯇ꯭ꯔꯛ ꯗ꯭ꯔꯥꯏꯚꯔ ꯐꯥꯔ ꯐꯥꯔ ꯆꯥꯕ ꯊꯥꯛꯏꯗꯨꯕꯣ? ꯆꯥꯕ ꯊꯛꯄ ꯍꯥꯏꯕꯗꯤ? ꯀꯔꯤꯒꯤꯅꯣ ꯅꯈꯣꯏ ꯂꯝꯕꯤ ꯕ꯭ꯂꯣꯀꯦꯠ ꯇꯧꯔꯤꯗꯨꯕꯣ? ꯊꯥꯎ ꯍꯨꯔꯥꯜꯂꯤꯗꯨꯕꯣ? ꯑꯂꯨ ꯍꯨꯔꯥꯜꯂꯤꯗꯨꯕꯣ? ꯒꯥꯔꯤ ꯃꯩ ꯊꯥꯔꯤꯗꯨꯕꯣ? ꯇꯧꯔꯨꯅꯨ ꯅꯣꯏ, ꯆꯔꯥ ꯍꯦꯛ ꯇꯧꯔꯨꯅꯨ, ꯆꯔꯥ ꯍꯦꯛ꯫ ꯑꯣ, ꯌꯨ ꯅꯣꯟꯁꯦꯟꯁ! ꯍꯥꯏꯌꯣ! ꯅꯪ ꯃꯐꯝ ꯑꯁꯤ ꯀꯔꯤꯒꯤꯗꯃꯛꯇ ꯂꯥꯛꯄ꯭ꯔꯥ? ꯁꯦ, ꯈꯨꯝꯃꯣ! ꯍꯥꯏꯌꯣ! ꯁꯦ, ꯈꯨꯝꯃꯣ! ꯏꯂꯥꯛ ꯑꯁꯦꯡꯕꯗꯣ ꯈꯨꯝꯖꯒꯦ꯫ ꯍꯥꯏꯌꯣ꯫ ꯑꯂꯥꯏ ꯑꯁꯦꯡꯕ ꯈꯨꯝꯖꯒꯦ꯫ ꯏꯂꯥꯛꯁꯦ ꯃꯇꯝ ꯈꯔ ꯑꯥꯔꯃꯤꯗ ꯁꯔꯦꯟꯗꯔ ꯇꯧꯖꯔꯨꯔꯝꯃꯦ꯫ ꯑꯩꯅ ꯇꯧꯔꯤꯁꯦ ꯉꯁꯤ ꯇꯔꯨꯛꯅꯤ ꯁꯨꯔꯝꯃꯦ꯫ ꯑꯗꯨꯕꯨ ꯑꯥꯔꯃꯤꯒꯤ ꯃꯤꯑꯣꯠ ꯃꯤꯅꯩ, ꯃꯈꯣꯏꯅ ꯅꯨꯄꯤ ꯑꯉꯥꯡ ꯌꯦꯡꯕ ꯃꯤꯠꯌꯦꯡ ꯀꯥꯔꯟ ꯇꯨ ꯀꯌꯥꯗ ꯄꯦꯟꯗꯕꯗꯒꯤ ꯃꯈꯣꯏꯗꯤ ꯈꯨꯠꯂꯥꯏ ꯃꯔꯤ ꯂꯥꯛꯂꯒ ꯑꯩꯁꯦ ꯂꯣꯟꯅ ꯆꯦꯟꯁꯤꯜꯂꯛꯂꯤꯕꯁꯤꯅꯤ꯫ ꯑꯗꯨ ꯑꯗꯨꯒ ꯅꯈꯣꯏ ꯌꯥꯎꯖꯒꯦ ꯂꯥꯛꯆꯔꯤꯁꯤꯅꯤ꯫ ꯏꯌꯥꯛꯄꯨ ꯂꯥꯟ ꯂꯧꯕꯤꯒꯅꯨ꯫ ꯀꯩꯁꯥꯝ ꯏꯃꯥ ꯏꯕꯦꯝꯃ, ꯑꯩꯕꯨ ꯂꯥꯟ ꯂꯧꯕꯤꯒꯅꯨ꯫ ꯑꯩꯈꯣꯏꯒꯤ ꯄꯥꯔꯇꯤꯗ ꯖꯣꯏꯟ ꯇꯧꯕ ꯂꯥꯛꯄ꯫ ꯇꯨꯅꯤ ꯂꯥꯛꯆꯔꯤꯁꯦ꯫ ꯑꯩ ꯂꯥꯟ ꯂꯧꯕꯤꯒꯅꯨ꯫ ꯑꯩꯈꯣꯏꯒꯤ ꯄꯥꯔꯇꯤꯗ ꯖꯣꯏꯟ ꯇꯧꯕ ꯂꯥꯛꯄ ꯇꯥꯔꯕꯗꯤ, ꯑꯩ ꯉꯁꯤ ꯅꯪꯒꯤ ꯅꯐꯝꯗ ꯋꯥ ꯈꯔ ꯍꯥꯏꯒꯦ, ꯃꯨꯟꯅ ꯇꯥꯎ꯫ ꯀꯔꯤꯅꯣ? ꯑꯣꯖꯥꯒꯤ ꯀ꯭ꯂꯥꯁꯇꯤ ꯀꯌꯥꯅꯣ? ꯀ꯭ꯂꯥꯁ 3꯫ ꯀ꯭ꯂꯥꯁ 3? ꯂꯥꯜꯍꯧꯕ ꯀ꯭ꯂꯥꯁ ꯀꯔꯤ ꯃꯔꯤ ꯂꯩꯅꯔꯤꯅꯣ? ꯊꯃꯣꯏ ꯁꯦꯡꯍꯜꯂ ꯈꯨꯠ ꯆꯨꯝꯖꯔ ꯂꯣꯏꯔꯦ꯫ ꯑꯣꯖꯥꯒꯤ ꯇ꯭ꯔꯦꯅꯤꯡꯗꯤ ꯃꯐꯝ ꯀꯗꯥꯏ ꯇꯧꯔꯦ? ꯁꯣꯔꯥꯗꯤ ꯍꯧꯔꯦ, ꯀꯧꯇꯥ ꯂꯣꯏꯁꯜꯂꯦ꯫ ꯀꯧꯇꯥ ꯍꯥꯏꯕꯗꯤ ꯕ꯭ꯔꯍ꯭ꯃꯥꯒꯤ ꯀꯔꯝꯕ ꯖꯒꯥꯅꯣ? ꯕ꯭ꯔꯍ꯭ꯃꯥ ꯃꯣꯏꯔꯥꯡꯅꯤꯅꯦ꯫ ꯑꯣ, ꯅꯪꯅ ꯑꯩꯈꯣꯏꯒꯤ ꯄꯥꯔꯇꯤꯗ ꯖꯣꯏꯟ ꯇꯧꯒꯦ ꯍꯥꯏꯕ ꯇꯥꯔꯕꯗꯤ, ꯑꯩ ꯉꯁꯤ ꯅꯪꯒꯤ ꯅꯐꯝꯗ ꯋꯥ ꯈꯔ ꯍꯥꯏꯒꯦ, ꯃꯨꯟꯅ ꯇꯥꯒꯗꯕꯅꯤ꯫ ꯀꯔꯤ ꯍꯥꯏꯒꯦ? ꯅꯈꯣꯏꯒꯤ ꯇꯝꯄꯥꯛꯀꯤ ꯂꯥꯜꯍꯧꯕ ꯇꯧꯅ ꯃꯤꯉꯣꯟꯗꯒꯤ ꯁꯦꯟ ꯗꯤꯃꯥꯟ ꯇꯧꯕ, ꯃꯤꯒꯤ ꯒꯥꯔꯤ ꯅꯝꯗꯨꯅ ꯅꯝꯗꯨꯅ ꯂꯧꯕ, ꯃꯗꯣ ꯑꯩꯈꯣꯏꯒꯤ ꯄꯥꯔꯇꯤꯒꯤ ꯆꯤꯡꯒꯤ ꯂꯥꯜꯍꯧꯕꯗꯗꯤ ꯃꯗꯨ ꯈꯛ ꯌꯥꯔꯣꯏꯀꯣ꯫ ꯃꯗꯨꯕꯨ ꯌꯥꯛ ꯏꯟꯖꯔꯒꯦ꯫ ꯑꯂꯥꯟ ꯏꯟꯖꯔꯒꯦ꯫ ꯌꯦꯁ꯫ ꯑꯗꯨꯕꯨ ꯑꯩ ꯅꯍꯥꯛꯈꯣꯏꯗ ꯌꯥꯎ ꯇꯥꯔꯗꯤ ꯌꯥꯛꯁꯨ ꯅꯈꯣꯏꯗ ꯋꯥ ꯈꯔ ꯍꯥꯏꯗꯣꯔꯤꯕꯅꯤ꯫ ꯀꯔꯤ ꯍꯥꯏꯅꯤꯡꯕ ꯂꯩ? ꯇꯥꯁꯜꯂꯨ꯫ ꯌꯥꯛꯅ ꯅꯈꯣꯏ ꯌꯥꯎ ꯇꯥꯔꯗꯤ ꯅꯈꯣꯏꯅ ꯕ꯭ꯂꯨ ꯍꯤꯟꯗꯤ ꯄꯩꯁꯥ ꯃꯨꯟꯕ, ꯄꯦꯁꯦꯟꯖꯔꯗ ꯇꯣꯔꯆꯔ ꯇꯧꯕ, ꯂꯝꯕꯤ ꯕ꯭ꯂꯣꯀꯦꯠ ꯇꯧꯕ, ꯒꯥꯔꯤ ꯃꯩ ꯊꯥꯕ, ꯑꯗꯨ ꯑꯩ ꯌꯥꯎꯔꯗꯤ ꯇꯧꯕ ꯌꯥꯔꯣꯏ ꯍꯥꯏ꯫ ꯑꯁ! ꯅꯪ ꯍꯧꯖꯤꯛꯃꯛ ꯑꯩꯈꯣꯏꯒꯤ ꯂꯤꯗꯔꯒꯤ ꯃꯅꯥꯛꯇ ꯄꯨꯒꯅꯤ꯫ ꯀꯔꯤꯒꯨꯝꯕꯗ ꯑꯩꯈꯣꯏꯒꯤ ꯂꯤꯗꯔꯅ ꯌꯥꯔꯕꯗꯤ ꯅꯪ ꯑꯩꯈꯣꯏꯒꯤ ꯄꯥꯔꯇꯤꯗ ꯖꯣꯏꯟ ꯇꯧꯍꯟꯒꯅꯤ꯫ ꯀꯔꯤꯒꯨꯝꯕꯗ ꯑꯩꯈꯣꯏꯒꯤ ꯂꯤꯗꯔꯅ ꯌꯥꯗ꯭ꯔꯕꯗꯤ ꯅꯪ ꯑꯩꯈꯣꯏꯒꯤ ꯄꯥꯔꯇꯤꯗ ꯖꯣꯏꯟ ꯇꯧꯕ ꯌꯥꯔꯣꯏ꯫ ꯆꯠꯂꯣ, ꯑꯩꯒꯤ ꯃꯥꯡ ꯇꯥꯔꯣ꯫ ꯅꯪ ꯂꯤꯗꯔ ꯅꯠꯇ꯭ꯔꯣ? ꯑꯁ! ꯅꯪ ꯂꯤꯗꯔ ꯅꯠꯇ꯭ꯔꯣ? ꯌꯥꯅ ꯉꯁꯥꯏꯗꯩ ꯉꯥꯡꯉꯤꯁꯤꯗꯤ ꯈꯅꯥꯎꯁꯤ ꯇꯥꯅꯕꯅꯤꯅꯦ꯫ ꯁꯤꯗꯤ ꯁꯣꯀ꯭ꯔꯥꯅꯤ ꯁꯤ꯫ ꯆꯠꯂꯣ, ꯑꯩꯒꯤ ꯃꯥꯡ ꯇꯥꯔꯣ꯫ ꯁꯤꯗꯤ ꯌꯥꯅ ꯆꯥꯎꯏꯅꯦ꯫ ꯅꯪ ꯇꯥꯃꯣ ꯍꯥꯏꯒꯦꯔꯥ ꯀꯩꯗꯧꯋꯦꯒꯦ? ꯃꯤꯡꯒꯧꯕ ꯑꯃ ꯍꯦꯛꯇ ꯀꯧꯕ ꯌꯥꯏ꯫ ꯊꯕꯛ ꯈꯤꯇꯪ ꯂꯩꯌꯦꯌꯦ꯫ ꯅꯣꯏ ꯑꯃꯅꯤ ꯆꯠꯂꯒ ꯑꯝꯇ ꯁꯨꯕꯤꯌꯨꯅꯦ ꯏꯕꯨꯡꯉꯣ꯫ ꯏꯃꯥ꯫ ꯄꯩꯁꯥꯒꯗꯤ ꯆꯤꯡꯅꯔꯨꯅꯨ꯫ ꯀꯔꯣꯔꯄꯇꯤꯅꯤ꯫ ꯍꯧꯖꯤꯛ ꯍꯧꯖꯤꯛ ꯗꯤꯄꯨꯇꯤ CM ꯑꯣꯏꯔꯤꯗꯣ ꯑꯗꯨꯒꯤ ꯃꯅꯥꯎ ꯅꯨꯄꯥꯒꯤ ꯍꯦꯛ ꯃꯆꯥꯅꯤ꯫ ꯖꯣꯝ ꯖꯣꯝꯅꯤ ꯇꯤꯟꯅꯔ ꯈꯪꯅꯤ ꯏꯕꯨꯡꯉꯣ꯫ ꯅꯣꯏ ꯑꯃꯅꯤ ꯆꯠꯂꯒ ꯑꯝꯇ ꯁꯨꯕꯤꯔꯨꯁꯣꯀꯣ꯫ ꯀꯩꯁꯨ ꯀꯥꯏꯗꯦ, ꯁꯨꯔꯨꯒꯦ ꯏꯃꯥ꯫ ꯇꯥꯃꯣ, ꯑꯩ ꯉꯁꯤꯗꯤ ꯊꯕꯛ ꯈꯤꯇꯪ ꯆꯤꯜꯂꯤ꯫ ꯍꯌꯦꯡꯂ ꯍꯪꯆꯤꯠꯂ ꯀꯩꯅꯣ ꯅꯣꯡꯃ ꯑꯣꯏꯅ ꯐꯖꯅ ꯇꯥꯟꯅꯔꯁꯤꯗ꯫ ꯊꯥꯖ, ꯁꯤꯗꯤ ꯑꯊꯨꯕꯒꯤꯅꯦ꯫ ꯑꯩꯈꯣꯏꯅꯤ ꯁꯔꯣꯛ ꯂꯣꯏꯁꯤꯟꯃꯤꯟꯅꯔꯁꯤ ꯀꯩꯅꯣ꯫ ꯌꯦꯡꯉꯣ, ꯑꯩꯁꯨ ꯂꯥꯏꯔꯤꯛꯄꯨꯗꯤ ꯇꯝꯍꯧꯋꯦꯅ ꯍꯥꯏꯕꯨ ꯊꯕꯛ ꯑꯇꯩ ꯑꯇꯩ ꯊꯤꯀꯥꯅꯦ ꯅꯨꯡꯀꯥꯅꯦ ꯃꯌꯥꯝ ꯑꯁꯤ ꯍꯣꯠꯅꯔꯤꯉꯩꯗ ꯂꯥꯏꯔꯤꯛꯀꯗꯣ ꯂꯣꯏ ꯀꯥꯎꯊꯣꯛꯈ꯭ꯔꯦꯗꯣ꯫ ꯑꯗꯣ ꯅꯪꯗꯤ ꯍꯧꯖꯤꯛ ꯍꯧꯖꯤꯛ ꯇꯝꯃꯤꯕ ꯐꯣꯡ ꯐꯣꯡ ꯁꯥꯕ ꯍꯥꯏꯕꯗꯨ ꯑꯣꯏꯔꯤꯃꯤꯅ ꯅꯪꯗꯤ ꯂꯣꯏꯅ ꯈꯪꯒꯅꯤ꯫ ꯑꯩ ꯅꯪꯒ ꯇꯥꯟꯅꯔꯨꯒꯦꯗꯅ ꯂꯥꯛꯏꯅꯦ꯫ ꯀꯣꯏꯁꯟꯁꯤꯡꯗꯣ ꯑꯩ ꯃꯊꯪ ꯃꯊꯪ ꯄꯥꯊꯣꯔꯛꯀꯦꯀꯣ꯫ ꯊꯥꯖ, ꯑꯋꯥꯠꯄ ꯊꯕꯛꯁꯤꯡꯗꯨ ꯑꯩ ꯂꯣꯏꯁꯤꯜꯂꯝꯃꯒꯦꯀꯣ꯫ ꯉꯥꯏꯈꯣ, ꯅꯪ ꯃꯐꯝ ꯈꯪꯁꯨ ꯈꯪꯉꯣꯏꯗꯕꯗ꯫ ꯑꯩ ꯇꯥꯛꯄꯤꯒꯦ, ꯉꯥꯏꯈꯣ꯫ ꯇꯥꯃꯣ, ꯀꯣꯏꯁꯟꯁꯤꯡꯗꯣ ꯊꯝꯕꯤꯔꯝꯃꯣ꯫ ꯑꯟꯁꯔꯗꯣ ꯑꯩꯈꯣꯏ ꯃꯥ ꯁꯤꯟꯅꯔꯒꯦꯀꯣ꯫ ꯂꯥꯛꯑꯣ꯫ ꯉꯥꯏꯈꯣ ꯊꯥꯖ, ꯃꯤ ꯅꯨꯡꯉꯥꯏꯔꯔꯣꯏꯗ꯫ ꯑꯟꯁꯔꯗꯨ ꯄꯤꯊꯣꯛꯈ꯭ꯔꯁꯤ꯫ ꯍꯣꯏ꯫ ꯀꯩꯅꯣ ꯅꯪꯅ ꯅꯊꯧ ꯅꯠꯇꯅ ꯅꯊꯧꯒ ꯌꯥꯝ ꯁꯥꯔꯛꯏꯗꯤ? ꯍꯥ? ꯅꯪ ꯍꯧꯖꯤꯛꯀꯤꯗꯣ ꯊꯥꯖ ꯍꯥꯏꯕ? ꯃꯦꯗꯥꯝ ꯀꯧ꯫ ꯑꯩꯅ ꯆꯨꯝꯅ ꯃꯦꯗꯥꯝ ꯑꯃꯅ ꯀꯧꯗꯧ ꯅꯠꯇꯦꯅꯦ꯫ ꯅꯈꯨꯠꯀ ꯐꯖꯅ ꯂꯣꯟꯅꯔꯒ, "ꯃꯦꯗꯥꯝ, ꯀꯩ ꯇꯥꯛꯄꯤꯒꯗꯕꯅꯣ, ꯃꯦꯗꯥꯝ?" ꯁꯤꯗꯤ ꯏꯕꯨꯡꯉꯣ ꯅꯣꯏꯒꯤ ꯂꯩꯕꯥꯛ ꯍꯣꯠꯄ, ꯆꯦꯛ ꯁꯨꯕ, ꯂꯩꯈꯣꯝ ꯍꯩꯅꯥꯡ ꯇꯩꯕ ꯅꯣꯏꯒꯤ ꯊꯕꯛ ꯅꯠꯇꯦꯅꯦ꯫ ꯁꯤꯗꯤ ꯂꯥꯏꯔꯤꯛꯀꯤ, ꯀꯣꯛꯀꯤ꯫ ꯑꯩꯈꯣꯏꯅꯤ ꯂꯥꯏꯔꯤꯛꯀꯤ ꯋꯥꯔꯤ ꯉꯥꯏꯍꯥꯛ ꯁꯥꯟꯅꯒꯦ꯫ ꯅꯪ ꯑꯩꯈꯣꯏꯗ ꯗꯤꯁꯇꯔꯕ ꯇꯧꯔꯛꯀꯅꯨ꯫ ꯑꯦ, ꯅꯪꯒꯤ ꯊꯕꯛ ꯑꯩꯅ ꯃꯊꯪ ꯃꯊꯪ ꯄꯤꯔꯛꯀꯅꯤꯅꯦ꯫ ꯁ꯭ꯋꯥꯏꯗ ꯆꯠꯀꯅꯀꯅꯨꯀꯣ꯫ ꯁꯤꯌꯥ, ꯊꯥꯖꯒ ꯅꯛꯇꯅ ꯏꯕꯣ꯫ ꯉꯥꯏꯈꯣ, ꯗꯥ ꯊꯣꯏ꯫ ꯇꯥꯃꯣ, ꯑꯩꯅ ꯃꯤꯡ ꯀꯧꯅꯁꯦꯅ ꯍꯥꯏꯕ, ꯑꯗꯨꯒꯤ ꯃꯤꯡ ꯁꯨꯝ ꯀꯧꯔꯛꯄꯅꯤꯗ꯫ ꯀꯣꯏꯁꯟꯗꯨꯕꯨ ꯀꯌꯥꯝ ꯌꯥꯝꯒꯦ? ꯊꯥꯖ, ꯀꯣꯏꯁꯟꯕꯨꯗꯤ ꯐꯅ ꯌꯥꯝꯃꯦ꯫ ꯑꯗꯨꯗ ꯑꯩꯅ ꯈꯪꯗꯕꯗꯤ ꯄꯪꯌꯥꯝ ꯌꯥꯝꯗꯦ꯫ ꯈꯪꯗꯕꯁꯤꯡꯗꯨꯅꯤ ꯉꯥꯏꯈꯣ, ꯗꯥ ꯊꯣꯏ꯫ ꯑꯩꯅ ꯅꯪꯒ ꯇꯥꯟꯅꯒꯦꯗꯅ ꯂꯥꯛꯏꯁꯦ꯫ ꯑꯣ꯫ ꯑꯍꯥꯟꯕꯒꯤ ꯀꯣꯏꯁꯟꯁꯦ, ꯊꯥꯖ, ꯃꯣꯏꯔꯥꯡ ꯀꯥꯡꯒꯩꯔꯣꯟꯒ ꯃꯔꯤ ꯂꯩꯅꯕ ꯀꯣꯏꯁꯟꯅꯤ꯫ ꯍꯦꯔꯥ, ꯅꯣꯏ ꯑꯩꯈꯣꯏꯅꯒ ꯌꯥꯝꯅ ꯇꯣꯏꯅꯒ ꯇꯥꯟꯅꯔꯕ ꯉꯥꯛꯇꯅꯤꯗ꯫ ꯑꯗꯨꯗ ꯊꯣꯏꯗꯣꯛꯅ ꯍꯦꯟꯖꯟꯅ ꯈꯟꯖꯤꯜꯂꯨꯗ ꯍꯥꯏꯗꯨꯅꯤ꯫ ꯇꯥꯃꯣ, ꯑꯩꯗꯤ ꯑꯦꯟꯊ꯭ꯔꯣꯄꯣꯂꯣꯖꯤ ꯂꯧꯕꯅꯤꯅ ꯃꯣꯏꯔꯥꯡ ꯀꯥꯡꯒꯩꯔꯣꯟꯒꯤ ꯋꯥꯔꯤꯗꯣ ꯐꯖꯅ ꯈꯪꯗꯧ ꯃꯥꯟꯗꯦ꯫ ꯍꯥ꯫ ꯐꯔꯦꯅꯦ, ꯀꯣꯏꯁꯟꯗꯣ ꯀꯩꯅꯣ ꯌꯦꯡꯒꯦ, ꯄꯥꯔꯣ꯫ ꯀꯣꯏꯁꯟꯁꯦ ꯁꯤꯅꯤ, ꯊꯥꯖ꯫ ꯈꯝꯕ ꯊꯣꯏꯕꯤꯒꯤ ꯃꯇꯝꯗ ꯃꯣꯏꯔꯥꯡꯗ ꯄꯥꯟꯈꯤꯕ ꯅꯤꯡꯊꯧ ꯑꯗꯨꯒꯤ ꯃꯃꯤꯡ ꯀꯔꯤ ꯀꯧꯕꯒꯦ ꯍꯥꯏꯕ? ꯅꯣꯏ ꯑꯩꯈꯣꯏꯁꯨ ꯃꯣꯏꯔꯥꯡ ꯅꯤꯡꯊꯧ, ꯃꯣꯏꯔꯥꯡ ꯅꯤꯡꯊꯧꯅ ꯍꯥꯏꯕꯗꯨꯗꯤ ꯑꯗꯨꯝ ꯍꯥꯏꯅꯩꯗꯅ꯫ ꯑꯗ ꯃꯥꯒꯤ ꯃꯃꯤꯡꯗꯨꯅꯦꯕ ꯑꯩ ꯅꯉꯣꯟꯗ ꯍꯪꯒꯦ ꯂꯥꯛꯏꯁꯦ꯫ ꯀꯔꯤꯕ ꯏꯅꯤꯡꯊꯧꯗꯨꯒꯤ ꯃꯃꯤꯡꯗꯨꯕꯣ? ꯑꯣ, ꯇꯦꯜꯍꯩꯕ꯫ ꯇꯦꯜꯍꯩꯕ? ꯑꯣ, ꯑꯗꯨꯗꯤ ꯑꯩ ꯑꯝꯇ ꯏꯁꯤꯜꯍꯧꯒꯦꯀꯣ꯫ ꯇꯦꯜꯍꯩꯕ꯫ ꯊꯥꯖ, ꯑꯗꯨꯒꯤ ꯅꯤꯡꯊꯧꯗꯨꯒꯤ ꯃꯃꯤꯡꯗꯨ ꯄꯨꯔꯤꯛꯂꯥꯏ ꯂꯩꯖꯤꯡꯈꯨ ꯇꯦꯜꯍꯩꯕ ꯍꯥꯏꯕ꯫ ꯑꯦ, ꯇꯨꯝꯃꯦ ꯍꯦ! ꯁꯤꯌꯥ, ꯑꯁꯤ ꯀꯔꯤ ꯈꯪꯉꯗꯤ ꯁꯤ ꯄꯪꯍꯥꯏꯒ ꯍꯥꯏꯖꯤꯜꯂꯛꯑꯦꯗ꯫ ꯀꯔꯤꯕ ꯅꯪ ꯍꯧꯖꯤꯛꯀꯤꯗꯣ? ꯂꯥꯏꯖꯤꯡꯐꯨ ꯇꯦꯜꯍꯩꯕꯕ꯫ ꯀꯤꯕꯨ ꯀꯤꯅꯤ ꯏꯕꯨꯡꯉꯣ, ꯃꯟꯇ꯭ꯔꯕꯨ ꯃꯥꯜꯂꯤꯅꯦ꯫ ꯌꯥꯝ ꯈꯪꯕꯩ ꯇꯥꯏꯞꯇ꯫ ꯆꯨꯝꯃꯦ꯫ ꯑꯩ ꯅꯤꯡꯁꯤꯡꯉꯦ ꯍꯧꯖꯤꯛꯇ꯫ ꯆꯨꯝꯃꯤꯀꯣ, ꯗꯥ ꯊꯣꯏ? ꯑꯆꯨꯝꯕꯅꯤ ꯊꯥꯖ꯫ ꯏꯅꯤꯡꯊꯧꯗꯨꯒꯤ ꯑꯁꯦꯡꯕ ꯃꯃꯤꯡꯕꯨꯗꯤ ꯏꯋꯥꯡ ꯄꯨꯔꯤꯛꯂꯥꯏ ꯆꯤꯡꯈꯨ ꯇꯦꯜꯍꯩꯕ ꯍꯥꯏꯕꯅꯤ꯫ ꯑꯗꯨꯝ ꯃꯌꯥꯝꯅ ꯁꯝꯖꯤꯜꯂꯒ ꯄꯨꯔꯤꯛꯂꯥꯏ ꯇꯦꯜꯍꯩꯕ ꯍꯥꯏꯔꯒ ꯑꯗꯨꯝ ꯈꯪꯅꯕꯅꯤ꯫ ꯑꯣ, ꯃꯥ ꯊꯕꯛꯇꯤ ꯀꯩꯝꯇ ꯁꯨꯅꯤꯡꯉꯥꯏ ꯂꯩꯇ꯭ꯔꯃꯤꯅ ꯄꯦꯅꯥꯒꯁꯨ ꯃꯥ ꯈꯔ ꯈꯔ ꯇꯥꯔꯝꯒꯅꯤ ꯑꯗꯨꯅ꯫ ꯑꯦ, ꯅꯪꯅ ꯌꯥꯝꯅ ꯈꯪꯉꯒꯗꯤ ꯈꯝꯕꯒꯤ ꯌꯨꯝꯂꯥꯛꯇꯤ ꯀꯩꯅꯣ? ꯈꯝꯕꯒꯤ ꯌꯨꯝꯂꯥꯛ꯫ ꯁꯨꯔꯦꯟꯖꯝ꯫ ꯑꯦ, ꯁꯤ ꯈꯝꯕꯩ ꯃꯆꯦ ꯃꯆꯥꯒ ꯑꯣꯏꯔꯝꯅꯤꯅꯦ ꯁꯤ꯫ ꯊꯥꯖ, ꯃꯊꯪꯒꯤ ꯀꯣꯏꯁꯟꯁꯤꯅꯅꯦ, GKꯅꯤ, ꯖꯦꯅꯔꯦꯜ ꯅꯣꯂꯦꯖꯅꯤ꯫ ꯅꯉꯣꯟꯗꯗꯤ ꯌꯥꯝ ꯂꯥꯏꯕ ꯀꯣꯏꯁꯟꯅꯤꯀꯣ꯫ ꯁꯤꯅꯤ꯫ ꯏꯟꯗꯤꯌꯥꯒꯤ ꯑꯏꯕ ꯑꯃꯅ ꯂꯥꯏꯔꯤꯛ ꯑꯃ ꯏꯔꯨꯕꯗꯒꯤ ꯄ꯭ꯔꯤꯊꯤꯕꯤꯒꯤ ꯔꯦꯗꯤꯀꯦꯜ ꯃꯨꯁꯂꯤꯝꯁꯤꯡꯅ ꯃꯥꯕꯨ ꯍꯥꯠꯀꯦ ꯍꯥꯏꯅ ꯀꯦꯟꯕꯗꯒꯤ ꯃꯍꯥꯛ ꯏꯟꯗꯤꯌꯥꯗ ꯂꯩꯕ ꯉꯝꯗꯗꯅ ꯍꯧꯖꯤꯛ ꯍꯧꯖꯤꯛ ꯏꯪꯂꯟꯗ ꯂꯣꯠꯂꯒ ꯂꯩꯔꯤ꯫ ꯂꯥꯏꯔꯤꯛꯇꯨꯒꯤ ꯃꯃꯤꯡꯅ ꯀꯔꯤꯅꯣ, ꯑꯗꯨꯒ ꯑꯏꯕꯗꯨꯅ ꯀꯅꯥꯅꯣ? ꯁꯤꯅꯤ ꯁꯤ ꯀꯣꯏꯁꯟꯁꯤꯅ ꯑꯃꯨꯛ꯫ ꯂꯥꯏꯔꯤꯛꯇꯨꯒꯤ ꯃꯃꯤꯡꯕꯨꯗꯤ ꯁꯦꯇꯥꯅꯤꯛ ꯚꯔꯁꯦꯁ꯫ ꯑꯣ, ꯁꯦꯇꯥꯅꯤꯛ꯫ ꯑꯏꯕꯗꯨꯅ ꯑꯏꯕꯗꯨ ꯀꯅꯥꯅꯣ? ꯑꯏꯕꯗꯨꯗꯤ ꯀꯥꯎꯈ꯭ꯔꯦ꯫ ꯑꯏꯕꯗꯣ ꯁꯜꯃꯥꯟ ꯔꯨꯁꯗꯤ ꯍꯥꯏ꯫ ꯀꯔꯤꯕ ꯍꯧꯖꯤꯛꯀꯤꯗꯣ, ꯍꯥ? ꯀꯔꯤꯕ? ꯂꯥꯏꯔꯤꯛꯇꯨꯒꯤ ꯃꯃꯤꯡꯗꯨꯅ ꯁꯦꯇꯥꯅꯤꯛ ꯚꯔꯁꯦꯁ꯫ ꯑꯏꯕꯗꯨꯅ ꯁꯜꯃꯥꯟ ꯔꯨꯁꯗꯤ꯫ ꯀꯔꯤꯅꯣ, ꯑꯩꯅ ꯂꯥꯏꯔꯤꯛꯇꯨꯒꯤ ꯃꯃꯤꯡꯅ ꯀꯔꯤꯅꯣ, ꯑꯗꯨꯒ ꯑꯏꯕꯗꯨꯅ ꯀꯅꯥꯅꯣ ꯍꯪꯉꯒ ꯃꯥꯅ ꯃꯁꯤꯗ ꯇꯩꯇꯥꯅꯤꯛ ꯁꯃꯈꯥꯟ ꯀꯥꯏꯅ ꯄꯪꯍꯥꯏꯗ ꯍꯥꯏꯖꯤꯜꯂꯛꯏꯁꯦ ꯀꯃꯥꯏꯅ ꯇꯧꯗꯣꯔꯤꯕ? ꯊꯥꯖ, ꯃꯥꯅ ꯑꯩꯒꯤ ꯏꯆꯟꯅꯨꯄꯤꯁꯤ ꯅꯝꯗꯅ ꯐꯦꯜ ꯑꯣꯏꯍꯟꯗꯣꯔꯤ꯫ ꯁꯤꯗꯤ ꯀꯃꯥꯏꯅ ꯇꯧꯅꯤ? ꯑꯗꯨ ꯑꯝꯇ ꯍꯥꯏꯌꯨ꯫ ꯐꯦꯜ ꯑꯣꯏꯔꯣꯏꯌꯦ꯫ ꯗꯥ ꯊꯣꯏꯅ ꯍꯥꯏꯁꯤ ꯂꯣꯏꯅꯃꯛ ꯆꯨꯝꯃꯦ꯫ ꯍꯥ? ꯑꯣ꯫ ꯊꯥꯖ, ꯅꯪꯅꯕꯨ ꯆꯨꯝꯃꯦ ꯍꯥꯏꯔꯗꯤ ꯑꯩ ꯂꯣꯏ ꯌꯥꯔꯦ, ꯊꯥꯖ꯫ ꯑꯣ, ꯊꯥꯖ, ꯃꯥꯅ ꯌꯥꯝꯅ, ꯀꯔꯤ ꯍꯥꯏꯅꯤ, ꯈꯪꯕ ꯍꯩꯕ ꯁꯥꯔꯤꯁꯦ ꯑꯩ ꯃꯉꯣꯟꯗ ꯂꯣꯏꯅ ꯍꯪꯒꯦꯀꯣ꯫ ꯍꯣꯏ, ꯅꯪ ꯌꯥꯝꯅ ꯈꯪꯉꯗꯤꯅꯦ, ꯀꯔꯝꯕ ꯏꯪꯂꯤꯁ ꯐꯨꯠꯕꯣꯜ ꯇꯤꯝꯕꯨ ꯒꯟꯅꯔꯁ ꯍꯥꯏꯔ ꯈꯪꯅꯕꯒꯦ? ꯈꯨꯝꯃꯨ, ꯈꯨꯝꯃꯨ꯫ ꯌꯥꯝ ꯈꯪꯗꯥꯏꯅꯦ, ꯍꯥ? ꯈꯨꯝꯃꯨ꯫ ꯌꯥꯗ꯭ꯔꯣꯕ? ꯑꯥꯔꯁꯦꯅꯦꯜ ꯇꯤꯝ꯫ ꯀꯔꯤ? ꯏꯪꯂꯤꯁꯀꯤ ꯐꯨꯠꯕꯣꯜ ꯇꯤꯝꯁꯤꯕꯨ ꯑꯁꯦꯝ ꯇꯤꯝ ꯀꯧꯔꯕꯁꯦ? ꯍꯥ? ꯑꯗꯨꯅ ꯌꯨꯝꯅꯥꯝ ꯇꯤꯝ, ꯑꯗꯩ ꯈꯦꯇ꯭ꯔꯤꯃꯌꯨꯝ ꯇꯤꯝ ꯀꯥꯏꯅ ꯄꯪꯍꯥꯏ ꯍꯥꯏꯖꯤꯜꯂꯣꯅꯦ, ꯍꯥ? ꯌꯥꯝ ꯈꯪꯕꯩ ꯇꯥꯏꯞꯇ ꯑꯁꯦꯝ ꯇꯤꯝ ꯀꯥꯏ ꯅꯞꯇꯅꯦꯕ ꯅꯪ, ꯍꯥ? ꯑꯁꯦꯝ ꯇꯤꯝ ꯍꯥꯏꯖꯕ ꯅꯠꯇꯦ꯫ ꯑꯥꯔꯁꯦꯅꯦꯜ ꯇꯤꯝ ꯍꯥꯏꯕꯗꯤ ꯃꯥꯒꯤ ꯑꯣꯄꯣꯖꯤꯠ ꯇꯤꯝꯗꯨꯗ ꯅꯣꯡꯃꯩ ꯃꯔꯨ ꯀꯥꯞꯄꯒꯨꯝꯅ ꯒꯣꯜ ꯄꯣꯁꯇꯨꯗ ꯕꯣꯜꯗꯨ ꯊꯥ ꯊꯥ ꯀꯥꯎꯁꯤꯟꯕ ꯉꯝꯃꯦꯅ ꯑꯥꯔꯁꯦꯅꯦꯜ ꯇꯤꯝꯕꯨ ꯒꯅꯔꯁ ꯍꯥꯏꯔꯒ ꯈꯪꯅꯩ꯫ ꯑꯣ, ꯑꯩꯈꯣꯏꯒꯤ ꯃꯌꯥꯝꯅ ꯌꯥꯝꯅ ꯊꯋꯥꯏ ꯌꯥꯎꯅꯒ ꯁꯥꯟꯅꯖꯔꯤꯕ ꯐꯨꯠꯕꯣꯜꯁꯦ ꯅꯪꯅ ꯅꯣꯡꯃꯩ ꯃꯔꯨ ꯑꯣꯟꯊꯣꯛꯄꯒꯤ ꯃꯑꯣꯡꯅꯤ꯫ ꯍꯥ, ꯌꯥꯝ ꯈꯪꯕꯗꯨꯅꯦꯕ꯫ ꯑꯣ, ꯅꯪꯅ ꯌꯥꯝꯅ ꯈꯪꯉꯒꯗꯤ ꯍꯥꯏ꯫ ꯃꯌꯥꯝꯅ ATM, ATM ꯍꯥꯏꯔꯤꯁꯤꯒꯤ ꯂꯣꯡ ꯐꯣꯔꯝ ꯀꯔꯤꯅꯣ? ꯇꯣ, ꯇꯣ, ꯇꯣ꯫ ꯈꯪꯉꯤꯔꯣꯏꯅꯦ? ꯉꯁꯥꯏꯒꯤ ꯅꯆꯤꯟꯗꯨ ꯆꯤꯟꯐꯥ ꯄꯨꯕ, ꯅꯪꯅ ꯑꯈꯪꯕ ꯈꯔꯒ ꯇꯣꯡ ꯇꯣꯡ ꯉꯥꯡꯉꯒ ꯅꯪꯅ ꯌꯥꯝꯅ ꯈꯪꯕ ꯍꯩꯕ ꯁꯥꯕꯒꯤ ꯃꯑꯣꯡꯅꯦ ꯅꯠꯇ꯭ꯔꯥ? ꯑꯦ, ꯀꯗꯥꯏꯗꯒꯤ ꯈꯪꯒꯗꯒꯦꯅꯦ? ꯂꯩꯕꯥꯛ ꯍꯣꯠꯄ ꯆꯦꯛ ꯁꯨꯕ, ꯂꯩꯈꯣꯝ ꯂꯩꯅꯥꯡ ꯇꯩꯕꯁꯤꯗꯤ ꯏꯕꯨꯡꯉꯣ ꯄꯩꯁꯥ ꯄꯥꯏ ꯄꯣꯠꯇꯦꯅꯦ꯫ ꯑꯗꯣ ATMꯒꯗꯣ ꯅꯪ ꯀꯩꯝꯇ ꯈꯪꯉꯤꯔꯣꯏꯅꯦ? ꯔꯣꯝꯐꯥꯏ, ꯅꯪꯅ ꯈꯪꯗꯕꯗꯣ ꯑꯩ ꯍꯥꯏꯕꯤꯒꯦ ꯇꯥꯎ꯫ ATM ꯍꯥꯏꯕꯗꯤꯅꯦ, ꯑꯦꯅꯤ ꯇꯥꯏꯝ ꯃꯅꯤ꯫ ꯍꯥꯏꯕꯗꯤ ꯄꯩꯁꯥꯁꯦ ꯑꯩꯈꯣꯏꯅ ꯁꯤꯖꯤꯟꯅꯤꯡꯕ ꯃꯇꯝꯗꯅꯦ, ꯁꯥ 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 ꯆꯤꯡꯊꯣꯛꯑ ꯁꯤꯖꯤꯟꯅꯕ ꯌꯥꯏ ꯍꯥꯏꯗꯅ, ꯑꯦꯅꯤ ꯇꯥꯏꯝ ꯃꯅꯤ, ATM꯫ ꯁꯨꯝ ꯈꯪꯗꯦ ꯈꯪꯗꯦ, ꯌꯥꯝ ꯈꯪ ꯑꯩ ꯁꯥꯗꯅ ꯇꯧ꯫ ꯏꯕꯣꯅ ꯅꯞꯇꯅ ꯆꯣꯔꯣꯏ꯫ ꯁꯣꯝꯒꯤꯗꯣ ꯑꯇꯣꯞꯄ ꯃꯤꯗꯗꯤ ꯍꯥꯏꯕꯤꯔꯨꯅꯨꯀꯣ꯫ ꯁꯣꯝꯒꯤ ATMꯒꯤ ꯂꯣꯡ ꯐꯣꯝꯗꯨ ꯔꯣꯡ ꯐꯣꯝ ꯇꯥꯔꯦ꯫ ATM ꯍꯥꯏꯕꯗꯤ ꯀꯔꯤ? ꯑꯣꯇꯣꯃꯦꯇꯦꯗ ꯇꯦꯂꯔ ꯃꯦꯆꯤꯟ ꯍꯥꯏꯕ꯫ ꯀꯔꯤ? ꯑꯣꯇꯣ ꯇꯦꯂꯔ ꯍꯥꯏꯕꯁꯤꯒꯤꯗ? ꯑꯗꯨꯗꯤ ꯅꯪ ꯗꯤꯖꯜꯂꯣꯛꯇꯣ ꯑꯗꯨ ꯐꯣꯁꯟ ꯇꯦꯂꯔ ꯀꯥꯏꯅ ꯄꯪꯍꯥꯏꯗ ꯍꯥꯏꯖꯤꯜꯂꯣꯅꯦ, ꯍꯥ? ꯌꯥꯝ ꯈꯪꯕꯩ ꯇꯥꯏꯞꯇ ꯑꯣꯇꯣ ꯅꯣꯛꯀꯅꯣ ꯇꯥꯃꯣ꯫ ꯗꯥ ꯊꯣꯏꯅ ꯍꯥꯏꯁꯤ ꯂꯣꯏꯅꯃꯛ ꯆꯨꯝꯃꯦ꯫ ꯃꯨꯟꯅ ꯇꯥꯁꯜꯂꯨ꯫ ꯑꯗꯨꯁꯨ ꯆꯨꯝꯃꯝꯕ ꯌꯥꯏ꯫ ꯑꯗꯣ ꯍꯧꯖꯤꯛ ꯃꯌꯥꯝꯁꯤꯅ ꯀꯃꯟ ꯑꯣꯏꯅ ꯉꯥꯡꯅꯕꯗꯤ ꯑꯩꯒꯤ ꯑꯦꯅꯤ ꯇꯥꯏꯝ ꯃꯅꯤ, ꯁꯥ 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 ꯆꯤꯡ ꯌꯥꯕꯁꯦ ꯍꯥꯏꯅꯩꯗ꯫ ꯑꯗꯨ ꯋꯥꯔꯤꯗ ꯇꯥꯖꯥ꯫ ꯇꯥꯖꯥ, ꯃꯥꯅ ꯌꯥꯝꯅ ꯈꯪꯕ ꯍꯩꯕ ꯁꯥꯔꯤꯁꯦ ꯑꯩ ꯃꯉꯣꯟꯗ ꯂꯣꯏꯅ ꯍꯪꯒꯦ꯫ ꯑꯃ ꯈꯪꯉꯛꯇꯕꯗꯅꯦ, ꯅꯪ ꯑꯩꯕꯨ ꯋꯥꯔꯨꯅꯨꯀꯣ꯫ ꯑꯦ, ꯅꯪ ꯌꯥꯝ ꯈꯪꯉꯗ꯭ꯔꯦ꯫ ꯈ꯭ꯋꯥꯏꯗꯒꯤ ꯂꯨꯝꯕ ꯏꯂꯤꯃꯦꯟꯇꯨꯒꯤ ꯃꯃꯤꯡ ꯀꯔꯤ ꯀꯧꯏ? ꯈ꯭ꯋꯥꯏꯗꯒꯤ ꯂꯨꯝꯕꯗꯣ꯫ ꯑꯗꯨ ꯀꯩ ꯀꯧꯕ? ꯍꯥ? ꯑꯣꯁꯃꯤꯌꯝ꯫ ꯑꯣꯄꯤꯌꯝ꯫ ꯈ꯭ꯋꯥꯏꯗꯒꯤ ꯂꯨꯝꯕꯁꯤꯁꯨ ꯑꯣꯄꯤꯌꯝ ꯀꯧꯔꯕꯁꯤꯁꯨ, ꯍꯥ? ꯑꯦꯂꯤꯃꯦꯟꯇꯨꯒꯤ ꯃꯃꯤꯡ ꯑꯣꯁꯃꯤꯌꯝ꯫ ꯑꯔꯨꯝꯕꯅ 22.61 gram per cubic centimeter꯫ Next question, please. ꯀꯔꯤꯅꯣ ꯃꯥꯅ ꯒꯥꯔꯤ ꯅꯝꯕꯔ ꯉꯥꯛꯇ ꯑꯃꯨꯛ ꯍꯥꯏꯖꯤꯜꯂꯛꯏꯁꯤꯅ? ꯍꯥ? ꯑꯣ, ꯍꯩ, ꯄ꯭ꯔꯤꯊꯤꯕꯤ ꯃꯐꯝ ꯈꯔꯗꯅꯦ ꯅꯝꯕꯔ 13 ꯍꯥꯏꯕꯗꯤ 13ꯁꯦ ꯌꯥꯝꯅ ꯐꯠꯇꯕ ꯅꯝꯕꯔ ꯑꯃꯅꯤ ꯍꯥꯏꯅ ꯀꯤꯅꯩ꯫ ꯅꯝꯕꯔ 13 ꯀꯤꯅꯔꯤꯕꯁꯤ ꯂꯥꯏꯅꯥ ꯑꯃꯅꯤ, ꯍꯥꯏꯕꯗꯤ ꯐꯣꯕꯤꯌꯥ ꯑꯃ꯫ ꯍꯥꯏꯔꯤꯕ ꯐꯣꯕꯤꯌꯥ ꯑꯗꯨꯒꯤ ꯃꯃꯤꯡꯗꯤ ꯑꯩ ꯀꯔꯤ ꯀꯧꯏ? ꯇ꯭ꯔꯤꯁꯀꯥꯏꯗꯦꯀꯥꯐꯣꯕꯤꯌꯥ꯫ ꯑꯩ, ꯅꯪ ꯀꯩꯀꯩ ꯊꯕꯛ ꯁꯨꯕ ꯍꯩ? ꯍꯥꯏꯌꯣ, ꯅꯪ ꯀꯩꯀꯩ ꯊꯕꯛ ꯁꯨꯕ ꯍꯩ? ꯑꯦꯅꯤ ꯋꯥꯔꯛ꯫ ꯑꯩꯈꯣꯏꯗꯤ ꯑꯦꯅꯤ ꯋꯥꯔꯛꯀꯤ ꯄꯥꯔꯇꯤꯅꯤ꯫ ꯏꯌꯥꯗ ꯌꯥꯏ꯫ ꯁꯨꯛꯁꯨ ꯍꯦꯛ ꯁꯨꯍꯜꯂꯔꯣꯏ꯫ ꯁ꯭ꯌꯥ, ꯑꯦꯅꯤ ꯋꯥꯔꯛ꯫ ꯑꯦ ꯚꯥꯏ, ꯑꯩ ꯅꯉꯣꯟꯗ ꯄꯩꯁꯥ ꯄꯤꯊꯣꯛꯑꯒ ꯄꯥꯝꯃꯨꯏꯅꯦ ꯏꯕꯨꯡꯉꯣ꯫ ꯁ꯭ꯌꯥ, ꯑꯦꯅꯤ ꯋꯥꯔꯛ꯫ ꯊꯥꯖ, ꯁꯤꯒꯨꯝꯕ ꯃꯊꯣꯡ ꯃꯔꯝ ꯈꯪꯗꯕ ꯃꯤꯁꯦ ꯊꯕꯛ ꯁꯨꯕ ꯃꯤꯅꯦ ꯍꯥꯏꯗꯅ ꯅꯣꯏ ꯏꯃꯨꯡꯁꯤꯗ ꯄꯨꯡꯄꯨ ꯄꯨꯁꯤꯟꯒꯅꯨꯅꯦ꯫ ꯏꯃꯨꯡꯁꯤꯗ ꯗꯤꯃꯥꯟ ꯂꯦꯇꯔꯒ ꯊꯥꯖꯤꯜꯂꯣ꯫ ꯅꯪ ꯀꯃꯥꯏꯅ ꯇꯧꯅꯤ? ꯇꯉꯥꯏ ꯐꯗ꯭ꯔꯒꯗꯤꯅꯦ, ꯅꯪ ꯑꯩꯉꯣꯟꯗ ꯂꯥꯏꯟ ꯂꯧꯔꯣ꯫ ꯑꯩ ꯆꯠꯂꯒꯦꯀꯣ꯫ ꯑꯦ, ꯂꯥꯏꯖꯤꯡꯐꯨ! ꯑꯣꯇꯣ ꯇꯦꯂꯔ! ꯆꯠꯂꯦ! ꯃꯔꯤꯟ ꯌꯥꯝ ꯂꯩꯕ꯭ꯔꯣ? ꯍꯥ? ꯁꯜꯂꯨꯔꯣ? ꯏ ꯀꯥꯔꯛꯇ꯭ꯔꯣꯅꯦ ꯑꯩꯅ? ꯕꯕꯥ, ꯀꯩꯗꯧꯅꯕ ꯌꯥꯎꯔꯒꯦ? ꯏꯃꯥꯟꯅꯕ ꯀꯃꯥꯟꯗꯣꯁꯤꯡ ꯂꯥꯛꯇꯅ ꯏꯃꯨꯡꯗ ꯀꯣꯐꯤ ꯑꯃ ꯊꯛꯁꯦꯅ ꯁꯨꯝ꯫ ꯉꯝꯕ, ꯅꯪ ꯅꯄꯥ ꯑꯩꯕꯨ ꯃꯤꯌꯥꯝ ꯃꯃꯥꯡꯗ ꯌꯣꯟꯕꯁꯤ ꯄꯦꯟꯗ꯭ꯔꯤꯕ꯭ꯔꯥ? ꯍꯥ? ꯅꯪꯅ ꯅꯄꯥ ꯑꯩꯕꯨ ꯃꯤꯌꯥꯝ ꯃꯃꯥꯡꯗ ꯌꯣꯟꯕꯁꯤ ꯄꯦꯟꯗ꯭ꯔꯤꯕ꯭ꯔꯥ? ꯐꯠꯇꯕ ꯊꯕꯛꯁꯤ ꯇꯧꯅꯨ, ꯇꯧꯅꯨ ꯍꯥꯏꯗꯅ ꯑꯩ ꯅꯉꯣꯟꯗ ꯀꯌꯥꯔꯛ ꯍꯥꯏꯈ꯭ꯔꯕ ꯅꯠꯇ꯭ꯔꯣ? ꯕꯕꯥ, ꯑꯩ ꯀꯅꯥ ꯂꯥꯜꯂꯨꯔꯒꯦ? ꯀꯅꯥꯗ ꯂꯥꯜꯂꯨꯔꯒꯦ? ꯃꯤꯒꯤ ꯃꯆꯥ ꯂꯩꯁꯥꯕꯤ ꯀꯌꯥ ꯀꯌꯥ ꯅꯪꯅ ꯕꯗꯅꯥꯝ ꯄꯤꯔꯤꯕꯁꯤ ꯅꯪ ꯈꯪꯗꯕ? ꯃꯣꯏꯗꯤ ꯃꯌꯨꯝ ꯃꯌꯨꯝꯗ ꯄꯩꯁꯥ ꯂꯣꯏ ꯊꯤꯟꯈ꯭ꯔꯗꯥꯏꯅꯦ? ꯃꯣꯏ ꯃꯌꯨꯝꯗ ꯕꯕꯥꯅ ꯄꯩꯁꯥ ꯑꯃꯨꯛ ꯌꯧꯔꯨꯗ꯭ꯔꯣ? ꯄꯩꯁꯥꯅ ꯃꯦꯟꯕ ꯌꯥꯗꯕ ꯏꯃꯨꯡꯁꯤꯗ ꯀꯝꯗꯧꯕ? ꯃꯥꯡꯖꯔꯦꯗꯅ ꯑꯗꯨꯝ꯫ ꯀꯔꯤ? ꯑꯣ, ꯐꯩ, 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 ꯐꯩ꯫ ꯃꯥꯡꯖꯕ꯭ꯔꯥ ꯃꯥꯡꯖꯗꯕ꯭ꯔꯥ ꯍꯥꯏꯗꯤ ꯌꯦꯡꯕ ꯇꯥꯔꯦꯗꯅ꯫ ꯑꯦ, ꯅꯄꯥ ꯑꯩꯗꯤ ꯆꯦꯟꯕ ꯌꯥꯗꯕꯅꯤꯅ ꯀꯌꯥꯔꯛ ꯍꯥꯟꯅ ꯆꯠꯂꯒ ꯍꯥꯏꯖꯔꯨꯔꯦ, ꯀꯅꯥꯝꯇ ꯌꯥꯕꯤꯔꯛꯇ꯭ꯔꯦ꯫ ꯍꯧꯖꯤꯛ ꯌꯨꯝꯁꯤꯗ ꯃꯆꯥꯅꯨꯄꯤꯗꯣ ꯄꯨꯔꯛꯀꯅꯤ ꯍꯥꯏꯍꯧꯕꯅꯤ꯫ ꯄꯣꯔꯛꯑꯒꯅ ꯀꯥꯞꯄ ꯍꯥꯠꯇꯣꯛꯑꯦꯗꯅ꯫ ꯉꯝꯕ, ꯅꯪ ꯈꯛꯇꯅ ꯃꯤ ꯍꯥꯠꯄ ꯉꯝꯃꯤ ꯍꯥꯏꯅ ꯈꯟꯒꯅꯨ꯫ ꯊꯃꯣꯏ ꯁꯣꯛꯂꯕꯗꯤ, ꯃꯤꯁꯨ ꯊꯃꯣꯏ ꯁꯣꯛꯂꯕꯗꯤ ꯃꯤ ꯍꯥꯠꯄ ꯉꯝꯕꯒꯤ ꯊꯧꯅꯥ ꯂꯩ ꯍꯥꯏꯕꯁꯦ ꯅꯪ ꯀꯥꯎꯗꯕ ꯐꯕꯅꯤꯀꯣ꯫ ꯃꯣꯏ ꯃꯤ ꯍꯥꯠꯇꯣꯏꯅꯤ꯫ ꯀꯃꯥꯟꯗꯣ ꯂꯥꯜꯍꯧ ꯃꯌꯥꯝ ꯉꯥꯛ ꯁꯦꯜꯂꯤꯕ ꯌꯨꯝ ꯃꯣꯏ ꯍꯥꯠꯇꯣꯏꯅꯤ꯫ ꯑꯩꯗꯤ ꯌꯥꯝ ꯅꯣꯛꯅꯤꯡꯉꯤꯗ ꯑꯩꯗꯤ꯫ ꯌꯥꯝ ꯅꯣꯛꯅꯤꯡꯉꯤꯗ ꯑꯩꯗꯤ꯫ ꯍꯦ! ꯁꯛꯇꯤ ꯂꯩꯕ ꯀꯌꯥ ꯀꯌꯥꯅ ꯉꯥꯛ ꯁꯦꯜꯂꯤꯕ ꯁꯛꯇꯤ ꯂꯩꯕ ꯀꯌꯥꯒꯤ ꯄꯨꯟꯁꯤ ꯈꯥꯡꯉꯨ ꯊꯛꯇ ꯂꯣꯡꯈꯤ ꯍꯥꯏꯕꯁꯤ ꯅꯪꯗꯤ ꯃꯤ ꯅꯠꯇꯕꯅꯤꯅ ꯈꯪꯉꯤꯔꯣꯏꯅꯦ꯫ ꯍꯥ? ꯑꯩ ꯂꯥꯟꯗꯦ꯫ ꯑꯩ ꯁꯨꯡꯂꯥꯟ ꯂꯥꯟꯗꯦ꯫ ꯀꯅꯥꯅꯣ ꯑꯩꯕꯨ ꯂꯥꯜꯂꯦ ꯍꯥꯏꯗꯨꯕꯣ? ꯑꯩꯅ! ꯃꯋꯥ ꯂꯧꯗꯦ꯫ ꯏꯄꯥ ꯑꯣꯏꯁꯅꯨ, ꯏꯄꯥ ꯏꯃꯥ ꯑꯣꯏꯁꯅꯨ, ꯑꯩꯉꯣꯟꯗ ꯌꯦꯜꯂꯛꯄ, ꯑꯩ ꯂꯝꯕꯤꯗ ꯌꯦꯜꯂꯛꯑꯗꯤ ꯄꯨꯝꯅꯃꯛ ꯌꯦꯡꯉꯝꯃꯤ꯫ ꯃꯋꯥ ꯁꯨꯡꯂꯧ ꯂꯧꯗꯦ꯫ ꯀꯔꯤ? ꯅꯄꯥ ꯑꯩꯕꯨꯁꯨ, ꯅꯄꯥ ꯑꯩꯕꯨꯁꯨ ꯅꯪꯒꯤ ꯌꯦꯡꯅꯕꯅꯤ꯫ ꯅꯪ ꯑꯁꯤꯕꯨ ꯑꯩꯃꯛꯅ ꯍꯦꯛ ꯄꯣꯛꯆꯕ ꯏꯆꯥꯅꯤꯀꯣ꯫ ꯅꯄꯥ ꯑꯩꯕꯨꯁꯨ ꯅꯪꯒꯤ ꯅꯊꯤꯕꯣꯡ ꯈꯔ ꯆꯥꯁꯤꯟ ꯊꯛꯆꯤꯜꯂꯦꯔꯒ ꯅꯃꯥ ꯅꯄꯥ ꯐꯥꯎ ꯃꯁꯛ ꯈꯪꯗꯕ꯫ ꯍꯣꯏ! ꯅꯪꯒꯨꯝꯕ ꯀꯌꯥ ꯀꯌꯥꯁꯤ ꯂꯩꯕꯗꯒꯤ ꯂꯩꯕꯥꯛꯁꯦ ꯆꯥꯎꯈꯠꯄ ꯉꯝꯗ꯭ꯔꯕꯅꯦ꯫ ꯃꯥꯂꯦꯝ ꯂꯨꯝꯅꯕ ꯄꯣꯛꯄ ꯅꯈꯣꯏꯗꯤ ꯁꯤꯖꯈ꯭ꯔꯣ ꯍꯦ! ꯃꯃꯥ ꯃꯄꯥ ꯂꯩꯈꯥ ꯇꯥꯅ ꯄꯣꯛꯄ ꯃꯆꯥꯁꯤꯗꯤ꯫ ꯑꯩꯈꯣꯏ ꯕꯥꯁꯦ ꯑꯩ ꯅꯨꯡꯗꯤ ꯅꯨꯡꯁꯤꯖꯥꯠꯅꯤ꯫ ꯀꯤꯟꯅ ꯊꯤꯟꯒꯦ ꯇꯧꯔ ꯌꯧꯗ꯭ꯔꯦ, ꯈꯞꯄ ꯂꯩ꯫ ꯌꯥꯏ꯫ ꯑꯁ, ꯃꯣꯔꯣꯛ ꯈꯨꯁꯥꯁꯤꯗꯤ ꯀꯩ ꯃꯣꯔꯣꯛ ꯈꯨꯁꯥꯅꯣ? ꯆꯥꯛ ꯆꯗꯤꯛꯇ ꯎ ꯃꯣꯔꯣꯛ ꯂꯣꯏꯁꯤꯜꯂꯒ ꯆꯥꯛ ꯑꯁꯥꯕ ꯑꯣꯜꯍꯜꯂꯒ ꯆꯥꯕꯁꯤꯗꯤ ꯄꯨꯛꯀ ꯁꯧꯒꯠꯄꯗ ꯂꯣꯏꯔꯦꯍꯦ꯫ ꯆꯥꯛ ꯏꯊꯟꯗꯒꯤ ꯊꯣꯡꯕ ꯇꯟꯗꯅ ꯅꯨꯃꯤꯠ ꯅꯤꯅꯤ ꯍꯨꯝꯅꯤꯒꯤ ꯄꯨꯟꯅ ꯊꯣꯡꯖꯤꯜꯂꯒ ꯈꯥꯏ ꯈꯥꯏ ꯆꯥꯕꯗꯕ ꯏꯁꯥꯁꯦ ꯂꯣꯏꯔꯦꯕ ꯑꯁꯦꯡꯕ꯫ ꯏꯆꯟꯅꯨꯄꯤꯅꯦꯅ ꯇꯧꯔꯤꯗꯨꯅ ꯃꯌꯨꯝ ꯉꯟꯇꯥ ꯄꯥꯅꯤꯡꯕ ꯑꯣꯏ ꯇꯧ ꯉꯟꯇꯥ ꯍꯦꯛ ꯇꯥꯟꯊꯣꯛꯈ꯭ꯔꯦꯗꯣ꯫ ꯑꯗꯨꯅ ꯁꯣꯝꯗꯗꯤ ꯐꯤꯕꯨ ꯁꯨꯕꯣ, ꯆꯥꯛꯄꯨ ꯊꯣꯡꯕꯣ, ꯀꯣꯟꯕꯨ ꯊꯣꯡꯕꯣ, ꯑꯩ ꯁꯤꯕ ꯇꯥꯔꯦꯕ ꯑꯁꯦꯡꯕ꯫ ꯑꯩꯈꯣꯏ ꯀꯩꯔꯣꯏ ꯂꯩꯀꯥꯏꯒꯤ ꯑꯍꯜ ꯂꯃꯟꯁꯤꯡꯁꯨ, ꯏꯅꯦ ꯏꯟꯗꯦꯝꯁꯤꯡꯁꯨ ꯌꯥꯝ ꯐꯃꯟꯗꯦꯕ꯫ ꯅꯠꯇꯦ, ꯐꯩꯖꯥꯎꯁꯤ ꯅꯨꯄꯤ ꯊꯤ ꯈꯪꯗꯦ ꯈꯪꯗꯦ, ꯀꯗꯥꯏꯗꯅꯣ ꯅꯨꯄꯤ ꯑꯃ ꯃꯅꯞ ꯆꯣꯕꯤꯅꯤ ꯈꯪꯗꯦ, ꯑꯃ ꯐꯥꯔꯒ ꯑꯩꯉꯣꯟꯗ ꯄꯤꯁꯜꯂꯛꯄ ꯌꯥꯏꯑꯕ꯫ ꯒ꯭ꯌꯥꯟ ꯇꯥꯃꯟꯗꯦꯁꯦ꯫ ꯅꯨꯄꯤ ꯑꯃꯈꯛ ꯇꯔꯛ ꯇꯔꯛ ꯃꯈꯥ ꯂꯩꯀꯥꯏꯗꯒꯤ ꯏꯕꯦꯆꯥꯎꯕꯤꯅ ꯑꯃꯈꯛ ꯀꯣꯏꯖꯔꯨꯏ꯫ ꯑꯗꯨꯁꯨ ꯍꯟꯗꯛ ꯍꯨꯏ ꯆꯤꯛꯄꯗ ꯁꯤꯈ꯭ꯔꯦꯗꯣ꯫ ꯍꯟꯗꯛꯀꯤ ꯂꯥꯏꯅꯥꯗꯨꯗ ꯍꯦꯛ ꯌꯥꯎꯈꯤꯗ꯫ ꯃꯤꯅ ꯍꯥꯏꯅꯕꯗ ꯃꯉꯣꯟꯗ ꯆꯤꯛꯄ ꯍꯨꯏꯗꯨ ꯑꯩꯉꯣꯟꯗꯁꯨ ꯑꯃꯨꯛ ꯆꯤꯛꯀꯅꯤꯅ ꯑꯩꯕꯨ ꯀꯣꯏꯊꯤ ꯊꯤꯔꯤꯅ ꯄꯥꯎ ꯑꯃ ꯇꯥꯔꯤꯗ꯫ ꯑꯩꯕꯨ ꯃꯣꯏꯒꯤ ꯍꯨꯏꯗ ꯀꯥꯞꯅꯕ ꯀꯔꯤ ꯑꯦꯟꯇꯤ ꯔꯦꯕꯤꯁ ꯚꯦꯛꯁꯤꯟ ꯍꯥꯏꯕ꯭ꯔꯥ ꯀꯩꯅꯣ, ꯃꯗꯨ ꯍꯨꯏꯗ ꯀꯥꯞꯇ꯭ꯔꯤꯉꯩꯗ ꯑꯩꯉꯣꯟꯗ ꯍꯥꯟꯅ ꯀꯥꯞꯊꯣꯛꯍꯧꯕꯅ ꯐꯗꯣꯔꯤꯕ ꯖꯥꯠꯂꯥ? ꯈꯪꯗ꯭ꯔꯦꯗ ꯄꯨꯟꯁꯤꯁꯦ꯫ ꯅꯨꯄꯤ ꯑꯃꯈꯛ ꯀꯣꯏꯖꯕꯁꯨ ꯀꯗꯥꯏꯗꯒꯤ ꯍꯨꯏꯒꯤ ꯂꯥꯏꯅꯥ ꯑꯃ ꯐꯔꯛꯇ ꯂꯥꯛꯁꯤꯟꯗꯅꯀꯣ꯫ ꯀꯅꯥꯅꯣ ꯑꯃ ꯂꯥꯛꯏꯁꯤꯅ? ꯍꯥꯏ, ꯁꯪꯕꯥꯅꯕꯤꯅꯤꯅꯦ꯫ ꯍꯥꯏ, ꯁꯪꯕꯥꯅꯕꯤ! ꯂꯥꯛꯑꯣ, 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 ꯆꯪꯉꯣ, ꯆꯪꯉꯣ꯫ ꯅꯇꯩ ꯂꯩ, ꯅꯇꯩ ꯂꯩ꯫ ꯂꯥꯛꯑꯣ, ꯂꯥꯛꯑꯣ, ꯂꯥꯛꯑꯣ꯫ ꯆꯪꯉꯣ, ꯆꯪꯉꯣ꯫ ꯂꯥꯛꯑꯣ, ꯂꯥꯛꯑꯣ, ꯂꯥꯛꯑꯣ꯫ ꯐꯔꯦꯗ, ꯅꯪ ꯅꯇꯩ ꯂꯩꯔꯤꯉꯩ ꯂꯥꯛꯑꯣ꯫ ꯍꯥꯏ, ꯏꯇꯩ꯫ ꯌꯥꯔꯦ, ꯌꯥꯔꯦ, ꯌꯥꯔꯦ꯫ ꯍꯩꯃꯥ, ꯏꯇꯩ, ꯀꯩꯗꯧꯔꯒꯦ, ꯀꯞꯄꯨꯔꯕꯣ? ꯅꯃꯤꯠ ꯅꯅꯥꯒ ꯉꯥꯡꯁꯪ ꯉꯥꯡꯉꯤꯗꯨꯕꯣ? ꯑꯩꯁꯦ ꯃꯣꯔꯣꯛ ꯁꯥꯕꯗ ꯄꯤ ꯇꯥꯔꯤꯅꯤꯅꯦꯍꯦ꯫ ꯉꯥꯏꯈꯣ, ꯅꯪꯕꯨ ꯆꯨꯝꯅ ꯁꯨꯝ ꯂꯥꯛꯄ꯭ꯔꯥ, ꯅꯅꯝꯃꯗꯤ ꯌꯥꯎꯔꯛꯇꯕ꯭ꯔꯣ? ꯏꯅꯝꯃꯗꯤ ꯌꯥꯎꯔꯛꯇꯤꯌꯦ꯫ ꯀꯩꯗꯧꯕ ꯂꯥꯛꯄꯅꯣ, ꯆꯨꯝꯅ ꯁꯨꯝ ꯂꯥꯛꯄ꯭ꯔꯣ? ꯑꯩꯈꯣꯏ ꯃꯥ ꯂꯩꯈꯤꯗꯕꯒꯤ ꯆꯍꯤꯒꯤ ꯀꯨꯝꯑꯣꯟꯒꯤ ꯏꯟꯚꯥꯏꯇꯦꯁꯟ ꯄꯤꯕ ꯂꯥꯛꯄꯅꯦ꯫ ꯍꯥ? ꯀꯔꯤ? ꯍꯣꯏ, ꯀꯨꯝꯑꯣꯟꯒꯨꯝꯕꯗꯗꯤ ꯏꯟꯚꯥꯏꯇꯦꯁꯟ ꯍꯥꯏꯌꯨꯅꯦ꯫ ꯆꯦꯄꯥꯎ ꯍꯥꯏꯌꯨꯅꯦ, ꯆꯦꯄꯥꯎ꯫ ꯕꯥꯔꯗꯦꯒꯨꯝꯕꯗ ꯍꯥꯏꯔꯗꯤ ꯐꯩ꯫ ꯀꯩꯅꯣ ꯏꯇꯩ ꯆꯦꯄꯥꯎꯕꯣ? ꯑꯩ ꯆꯦꯄꯥꯎ ꯍꯥꯏꯕꯗꯤ ꯏꯟꯚꯥꯏꯇꯦꯁꯟ, ꯕꯥꯔꯇꯣꯟꯁꯦ꯫ ꯃꯩꯇꯩ ꯑꯩꯈꯣꯏꯒꯤ ꯂꯣꯟꯗ ꯆꯦꯄꯥꯎ ꯍꯥꯏꯔ ꯈꯪꯅꯩꯀꯣ, ꯆꯦꯄꯥꯎ ꯍꯥꯏꯌꯨ꯫ ꯑꯁ, ꯆꯦꯄꯥꯎ ꯅꯨꯡꯄꯥꯎꯒ ꯈꯪꯖꯗꯦꯗ ꯏꯇꯩ꯫ ꯉꯥꯏꯈꯣ, ꯉꯥꯏꯈꯣ, ꯅꯪꯕꯨ, ꯉꯥꯏꯈꯣ, ꯁꯤꯕꯨ ꯀꯩꯗꯧꯉꯩ ꯊꯣꯛꯑꯕꯅꯣ? ꯑꯩ ꯉꯟꯇꯥ ꯂꯥꯛꯀꯗꯣꯏꯅꯦ, ꯀꯩꯗꯧꯉꯩ ꯊꯣꯛꯑꯦ? ꯀꯃꯤꯡ 15 ꯐ꯭ꯔꯥꯏꯗꯦ ꯅꯨꯃꯤꯠꯇ ꯇꯥꯔꯦ ꯏꯇꯩ꯫ ꯑꯣ, ꯏꯔꯥꯏ ꯅꯨꯃꯤꯠꯁꯤꯗ? ꯑꯩ ꯉꯟꯇꯥ ꯂꯥꯛꯀꯅꯤ꯫ ꯀꯅꯥꯅꯣ ꯅꯪꯒ ꯂꯥꯛꯃꯤꯟꯅꯩ ꯏꯕꯨꯡꯉꯣ? ꯁꯤꯗ ꯉꯁꯥꯏ ꯎꯗꯦ꯫ ꯀꯅꯥꯅꯣ ꯃꯥꯗꯤ? ꯏꯇꯩ, ꯑꯩꯒꯤ ꯀꯩꯅꯣꯅꯦ꯫ ꯀꯩꯅꯣꯅꯦ꯫ ꯏꯕꯨꯡꯉꯣ, ꯁꯤ ꯅꯪꯒꯤ ꯀꯩꯅꯣ ꯑꯣꯏꯔꯦ꯫ ꯀꯩꯅꯣꯅꯦ꯫ ꯏꯕꯨꯡꯉꯣ, ꯀꯩꯅꯣ? ꯅꯪꯒꯤ ꯅꯃꯤꯡ ꯀꯔꯤ ꯀꯧꯏ? ꯀꯔꯤ ꯂꯝꯗꯒꯤꯅꯣ? ꯏꯕꯨꯡꯉꯣ, ꯀꯩꯅꯣꯁꯤ ꯀꯩ, ꯀꯅꯥꯏ ꯃꯆꯥꯅꯣ? ꯀꯩꯅꯣꯅꯦ꯫ ꯑꯩꯒꯤ ꯃꯤꯡꯁꯤ ꯀꯩꯐꯥ꯫ ꯑꯩꯁꯦ ꯀꯩꯅꯧꯗꯩ ꯍꯣꯡꯒꯠꯆꯔꯛꯄꯅꯦ꯫ ꯍꯧꯖꯤꯛꯅ ꯀꯩꯁꯥꯝꯄꯥꯠ ꯀꯩꯁꯥꯝ ꯂꯩꯀꯥꯏꯗ ꯂꯩꯕ꯫ ꯑꯩꯒꯤ ꯏꯄꯥꯒꯤ ꯃꯤꯡꯅ ꯀꯩꯁꯥꯝ ꯀꯩꯔꯦꯟꯖꯥꯎ꯫ ꯏꯃꯥꯒꯤ ꯃꯤꯡꯅ ꯀꯩꯁꯥꯝꯑꯣꯡꯕꯤ ꯀꯩꯅꯥꯍꯟꯕꯤ꯫ ꯀꯩꯒꯤ ꯏꯃꯨꯡꯅꯤꯅꯦ ꯑꯗꯨꯗꯤ? ꯏꯇꯦ, ꯄꯩꯁꯥ ꯌꯥꯝ ꯄꯥꯏꯕ ꯏꯃꯨꯡꯒꯤ ꯃꯆꯥꯅꯦ꯫ ꯗꯦꯜꯂꯤꯗ ꯇꯝꯃꯅꯤ꯫ ꯗꯦꯠ 20ꯗ ꯑꯃꯨꯛ ꯆꯪꯈꯤꯗꯣꯏꯅꯦ꯫ ꯀꯩꯅꯣ ꯑꯩꯅ ꯅꯉꯣꯟꯗ ꯍꯪꯁꯨ ꯍꯪꯗꯅ ꯅꯪꯅ ꯄꯪꯈꯨꯝꯗ ꯈꯨꯝꯃꯛꯏꯗꯨꯅ? ꯍꯩꯃꯥ, ꯍꯪꯈꯤꯗ꯭ꯔꯣ ꯍꯥꯏꯁꯦ? ꯑꯁ, ꯑꯩꯗꯤ ꯏꯇꯩꯅ ꯍꯪꯉꯤꯕꯣꯏ ꯅꯤꯡꯗꯅ ꯉꯁꯥꯏꯗꯩ ꯄꯨꯈꯨꯝꯗ ꯈꯨꯝꯃꯦ, ꯑꯗꯨꯒ ꯏꯇꯩꯅꯗꯤ ꯍꯪꯉꯝꯗ꯭ꯔꯕ꯫ ꯏꯀꯥꯏꯕꯅ ꯁꯤꯔꯦ꯫ ꯏꯁ, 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 ꯅꯪꯕꯨ ꯏꯀꯥꯏꯕ꯭ꯔꯅꯦ? ꯏꯀꯥꯏꯌꯦ, ꯏꯇꯩ, ꯏꯀꯥꯏꯌꯦ꯫ ꯏꯀꯥꯏꯌꯦ, ꯏꯀꯥꯏꯌꯦ꯫ ꯌꯥꯔꯦ, ꯌꯥꯔꯦ꯫ ꯏꯀꯥꯏꯕꯗ ꯑꯃꯁꯤ ꯄꯣꯛꯄꯅ ꯌꯥꯔꯦ꯫ ꯉꯥꯏꯈꯣ, ꯉꯥꯏꯈꯣ, ꯏꯕꯦꯝꯃ ꯁꯪꯕꯥꯅꯕꯤ꯫ ꯑꯩ ꯅꯉꯣꯟꯗ ꯋꯥ ꯑꯝꯇ ꯍꯪꯒꯦꯅꯦ꯫ ꯅꯪ ꯀꯔꯤ ꯋꯥꯅꯣ, ꯏꯇꯦ? ꯃꯈꯣꯏꯒꯤ ꯏꯃꯨꯡꯒꯤ ꯃꯔꯝꯗ ꯑꯣꯏꯔꯕꯗꯤꯅꯦ, ꯑꯩꯗꯤ ꯁꯤꯠ ꯅꯥꯟꯅ ꯂꯣꯏ ꯈꯪꯖꯔꯦ꯫ ꯑꯗꯨꯒꯅꯦ, ꯏꯇꯦ, ꯃꯃꯥꯗꯨꯅ ꯀꯣꯂꯦꯖꯀꯤ ꯁꯦꯅꯤꯌꯔ ꯂꯦꯛꯆꯔꯅꯦ꯫ ꯑꯗꯨꯒꯅꯦ, ꯏꯇꯦ, ꯃꯄꯥꯗꯨꯅ ꯑꯦꯛꯖꯤꯀ꯭ꯌꯨꯇꯤꯚ ꯏꯟꯖꯤꯅꯤꯌꯔ꯫ ꯑꯣ, ꯍꯣꯏ꯫ ꯈꯪꯉꯤꯅꯦ꯫ ꯑꯗꯨꯒꯅꯦ, ꯏꯇꯦ, ꯃꯈꯣꯏꯒꯤ ꯌꯨꯝꯗꯣ ꯃꯊꯣꯟ ꯃꯊꯣꯟ, ꯐ꯭ꯂꯣꯔ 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 ꯐ꯭ꯂꯣꯔ꯫ ꯌꯥꯝ ꯋꯥꯡꯖꯥꯠꯅꯤ꯫ ꯑꯗꯨꯒꯅꯦ, ꯏꯇꯦ, ꯃꯈꯣꯏꯒꯤ ꯁꯨꯃꯥꯡꯗꯣ ꯀꯥꯔꯒꯤ ꯀꯥꯔ ꯉꯥꯛꯇ꯫ i20, ꯕꯣꯂꯦꯔꯣ, ꯑꯁ, ꯀꯥꯔ ꯃꯈꯜ ꯂꯣꯏ ꯁꯨꯖꯥꯠꯅꯤ, ꯈꯪꯉꯕ? ꯉꯔꯥꯡꯁꯨꯅꯦ ꯂꯝꯕꯣꯔꯒꯤꯅꯤ ꯑꯃ ꯊꯧꯖꯤꯜꯂꯛꯏꯗꯨꯅꯦ꯫ ꯍꯣꯏ꯫ ꯑꯗꯨ ꯏꯇꯦ, ꯃꯈꯣꯏꯒꯤ ꯕꯥꯠꯔꯨꯝꯗꯣ ꯈꯨꯐꯖ ꯑꯃ, ꯇꯥꯏꯜꯁꯀ ꯅꯞꯄꯗꯅ, ꯁꯣꯔꯤꯡ, ꯒꯤꯖꯔ, ꯀꯨꯃꯨꯠ, ꯕꯥꯠꯇꯕ, ꯄꯨꯔꯥ ꯑꯦꯌꯔ ꯀꯟꯗꯤꯁꯟ, ꯂꯛꯁꯔꯤꯒꯤ ꯕꯥꯠꯔꯨꯝꯅꯦ, ꯏꯇꯦ꯫ ꯃꯥꯏ ꯌꯥꯝ ꯇꯣꯏ ꯆꯪꯕꯅꯦ꯫ ꯑꯗꯨꯒꯅꯦ, ꯏꯇꯦ, ꯅꯈꯣꯏꯒꯤ ꯌꯨꯝꯁꯤꯗꯤ ꯄꯨꯔꯥ ꯈꯨꯅꯨ ꯃꯀꯣꯟ꯫ ꯑꯁ, ꯁꯨꯛꯃꯥꯟ ꯃꯥꯟꯅꯗ꯭ꯔꯦ, ꯏꯇꯦ꯫ ꯁꯨꯛꯃꯥꯟ ꯃꯥꯟꯅꯗ꯭ꯔꯦ, ꯁꯨꯛꯃꯥꯟ ꯃꯥꯟꯅꯗ꯭ꯔꯦ꯫ ꯏꯕꯦꯝꯃ ꯁꯪꯕꯥꯅꯕꯤ, ꯃꯣꯏꯒꯤ ꯇꯥꯏꯜꯁ ꯃꯔꯛꯇ ꯂꯩꯕ ꯀꯨꯃꯨꯠꯇꯣ, ꯑꯗꯨꯒ ꯇꯨ, ꯑꯩꯒꯤ ꯋꯥꯈꯣꯡꯗ ꯂꯩꯔꯤꯕ ꯕꯣꯔꯥꯅ ꯈꯥꯕꯁꯦ, ꯑꯁꯤꯒꯤ ꯑꯅꯤꯁꯤꯗ ꯊꯥꯗꯒꯗꯧ ꯄꯣꯠꯇꯤ ꯑꯃꯠꯇꯅꯤꯀꯣ꯫ ꯑꯣ, ꯑꯗꯨꯗꯤ ꯃꯥꯟꯅꯔꯝꯒꯅꯤ꯫ ꯃꯅꯝꯅ ꯁꯥꯈꯤ꯫ ꯌꯣꯡꯆꯥꯛ ꯄꯟꯗꯥꯗ ꯈꯪꯅꯤ, ꯌꯣꯡꯆꯥꯛ ꯄꯟꯗꯥꯗ꯫ ꯑꯗꯣ ꯏꯇꯦ, ꯑꯩꯅ ꯈꯔ ꯈꯪꯗꯧꯕꯅꯤ, ꯀꯩꯗꯧꯔꯒꯦ? ꯃꯈꯣꯏꯒꯤ ꯏꯃꯨꯡꯒꯤ ꯃꯔꯝꯗꯗꯤ ꯑꯩꯗꯤ ꯁꯤꯠ ꯅꯥꯟꯅ ꯈꯪꯖꯥꯠꯅꯤ, ꯈꯪꯉꯕ ꯏꯇꯦ? ꯂꯣꯏꯅ ꯈꯪꯈ꯭ꯔꯕꯩ ꯃꯑꯣꯡꯅꯤꯅꯦ꯫ ꯈꯪꯉꯦ ꯏꯇꯦ꯫ ꯉꯥꯏꯈꯣ, ꯑꯗꯨꯗꯤ ꯏꯕꯦꯝꯃ ꯁꯪꯕꯥꯅꯕꯤ, ꯃꯣꯏ ꯃꯕꯨꯙꯧꯗꯨ ꯀꯔꯤ ꯅꯨꯃꯤꯠꯇ ꯄꯣꯛꯑꯦ ꯍꯥꯏ? ꯍꯥ? ꯃꯣꯏ ꯃꯕꯨꯙꯧꯗꯨꯕꯨ? ꯑꯩꯈꯣꯏ ꯗꯧꯗꯣ? ꯅꯣꯏ ꯗꯧꯗꯣ ꯀꯩ ꯅꯨꯃꯤꯠꯇ ꯄꯣꯛꯀꯦ? ꯑꯩꯈꯣꯏ ꯗꯧꯗꯣ? ꯑꯩꯈꯣꯏ ꯗꯧꯅ ꯄꯣꯛꯄꯗꯨ ꯀꯥꯂꯦꯟꯒꯤ, ꯑꯩꯈꯣꯏ ꯗꯧꯅ ꯄꯣꯛꯄꯗꯨ ꯑꯩꯈꯣꯏ ꯕꯣꯛꯅ ꯄꯣꯛꯄꯒꯗꯤ ꯃꯥꯟꯅꯔꯝꯃꯣꯏ꯫ ꯑꯗꯨ ꯑꯩ ꯈꯪꯗꯦ꯫ ꯍꯥ? ꯈꯪꯗꯤꯌꯦ꯫ ꯑꯗꯨꯝꯗꯤ ꯈꯪꯗ꯭ꯔꯦ꯫ ꯑꯗꯨꯗꯤ ꯏꯇꯦ, ꯑꯩꯁꯨ ꯈꯪꯗ꯭ꯔꯦ, ꯃꯥꯁꯨ ꯈꯪꯗ꯭ꯔꯦ꯫ ꯀꯗꯥꯏꯗꯒꯤ ꯈꯪꯒꯗꯒꯦ? ꯍꯥ? ꯀꯩ ꯀꯥꯟꯗ ꯈꯪ ꯁꯥꯏꯅꯣ? ꯍꯥ? ꯀꯩ ꯀꯥꯟꯗ ꯈꯪ ꯁꯥꯏꯅꯣ? ꯍꯦ, ꯅꯣꯏ ꯊꯤꯒꯠꯐꯝ ꯑꯣꯟꯅꯔꯦꯀꯣ꯫ ꯅꯨꯄꯥꯗꯨ ꯃꯔꯝ ꯊꯤꯒꯠꯂꯣ꯫ ꯑꯗꯨꯗꯤ ꯅꯠꯇ꯭ꯔꯗꯅ ꯃꯤꯒꯤ ꯕꯥꯠꯔꯨꯝ, ꯂꯦꯇ꯭ꯔꯤꯟ, ꯀꯨꯃꯨꯠ ꯊꯤꯒꯠ ꯂꯩꯔꯦ꯫ ꯍꯥ? ꯀꯥꯔ ꯊꯤꯒꯠ ꯂꯩꯔꯦ, ꯃꯃꯥ ꯃꯄꯥ ꯊꯤꯒꯠ ꯂꯩꯔꯦ꯫ ꯅꯣꯏꯅ ꯂꯩꯗꯣꯏꯗꯣ, ꯍꯥ, ꯕꯥꯠꯔꯨꯝꯗ, ꯍꯥ, ꯃꯃꯥ ꯃꯄꯥꯗ, ꯌꯨꯝ ꯐꯖꯕꯗ ꯅꯠꯇꯦꯀꯣ꯫ ꯅꯣꯏꯅ ꯂꯩꯗꯣꯏꯗꯣ ꯅꯨꯄꯥꯗꯨꯗ꯫ ꯅꯨꯄꯥꯗꯨ ꯀꯔꯤ ꯊꯕꯛ ꯇꯧꯏ? ꯂꯥꯏꯔꯤꯛ ꯂꯥꯏꯁꯨ ꯍꯩꯕ꯭ꯔꯥ? ꯃꯇꯝꯁꯤꯒꯤ ꯐꯠꯇꯕ ꯆꯤꯟꯖꯥꯛ ꯆꯥꯕ꯭ꯔꯥ? ꯅꯨꯄꯥꯗꯨ ꯀꯝꯗꯧꯏ ꯍꯥꯏꯅ ꯊꯤꯒꯠꯂꯣ꯫ ꯑꯗꯨꯗꯤ ꯅꯠꯇꯗꯅ ꯑꯣꯟꯅ ꯇꯩꯅ, ꯅꯣꯏ ꯍꯌꯦꯡ ꯃꯥꯡꯖꯅꯤꯀꯣ꯫ ꯏꯇꯦ, ꯃꯤ ꯃꯔꯝ ꯌꯥꯝ ꯃꯣꯛꯈ꯭ꯔꯖꯥꯠꯅꯤ꯫ ꯑꯣ꯫ ꯅꯤꯁꯥꯒ ꯆꯥꯕꯤꯕ ꯃꯤ ꯅꯠꯇꯦ꯫ ꯍꯣꯏ, ꯅꯤꯁꯥ ꯄꯨꯁꯥ ꯑꯝꯇ ꯆꯥꯖꯗꯦ꯫ ꯁꯝꯅ ꯍꯥꯏꯔꯕꯗ ꯃꯣꯏꯒꯤ ꯒꯨꯂꯤ ꯅꯨꯡꯂꯤ ꯅꯝꯕꯔ 4 ꯑꯝꯇ ꯆꯥꯗꯦ꯫ ꯁꯝꯅ ꯍꯥꯏꯔꯕꯗ ꯃꯣꯏꯒꯤ ꯒꯨꯂꯤ SP ꯒ ꯍꯥꯏꯕ, ꯁ꯭ꯄꯥꯁꯃꯣꯄ꯭ꯔꯣꯛꯁꯤꯕꯣꯟ, ꯑꯗꯒꯤ N10 ꯅꯥꯏꯇ꯭ꯔꯣꯖꯦꯟꯒ 10 ꯒꯥꯏꯗꯣ, ꯑꯗꯒꯤ ꯍꯤꯞꯅꯣꯔꯤꯟ 20 ꯒꯥꯏ ꯒꯨꯂꯤꯗꯣ ꯑꯝꯇ ꯆꯥꯗꯦ꯫ ꯆꯥꯗ꯭ꯔꯕꯅꯤꯅ ꯈꯪꯉꯤ꯫ ꯂꯥꯏꯅꯗꯤ ꯌꯥꯔꯣꯏ, ꯃꯔꯛ ꯃꯔꯛꯇ ꯋꯤꯁꯀꯤ ꯕ꯭ꯔꯥꯟꯗꯤꯗꯤ ꯈꯔ ꯈꯔ ꯄꯥꯏ꯫ ꯏꯆꯝ ꯆꯝꯅ꯫ ꯑꯗꯨꯁꯨ ꯄꯥꯏꯒꯦꯅ ꯄꯥꯏꯕꯅꯗꯤ ꯏꯃꯥꯟꯅꯕꯁꯤꯡ ꯖꯨꯋꯥꯔ ꯁꯥꯟꯅꯕ ꯁꯨꯝ ꯂꯥꯟꯁꯤꯜꯂꯛꯄꯗꯨꯗ꯫ ꯏꯇꯦ, ꯍꯧꯖꯤꯛꯀꯤ ꯃꯇꯝꯗ ꯖꯨꯋꯥꯔ ꯁꯥꯟꯅꯕ, ꯌꯨ ꯊꯛꯄꯕꯨ ꯉꯥꯎꯁꯟꯅꯕ ꯀꯧꯕ꯭ꯔꯣ? ꯑꯗꯨꯅꯦ꯫ ꯅꯨꯄꯤ ꯐꯥꯎꯕ ꯗꯃꯥ ꯑꯃ ꯊꯛꯅꯔ ꯃꯇꯝꯁꯤꯗ꯫ ꯑꯩꯈꯣꯏ ꯕꯥꯒꯤꯁꯨ ꯌꯨꯝꯗ ꯊꯝꯃꯤꯗꯨꯗꯤ꯫ ꯑꯗꯣ ꯏꯇꯦ, ꯑꯩꯁꯨꯅꯦ ꯅꯣꯡꯃꯒꯤ ꯇꯦꯁ ꯇꯧꯗꯗꯤ ꯂꯩꯕ ꯉꯝꯗꯦꯕ꯫ ꯃꯥꯁꯨ ꯑꯗꯨꯝ꯫ ꯑꯅꯤꯁꯤ ꯀꯗꯥꯏꯗꯒꯤꯅꯣ ꯊꯦꯡꯅꯗꯅ ꯄꯨꯜꯂꯤꯕ ꯒ꯭ꯌꯥꯟ ꯑꯃ ꯇꯥꯗꯦ ꯇꯧꯔꯤꯁꯦ꯫ ꯉꯥꯏꯈꯣ, ꯉꯥꯏꯈꯣ, ꯏꯕꯦꯝꯃ ꯁꯪꯕꯥꯅꯕꯤ꯫ ꯑꯩ ꯅꯉꯣꯟꯗ ꯋꯥ ꯑꯃꯇ ꯍꯪꯒꯦꯅꯦ꯫ ꯉꯥꯏꯈꯣ, ꯅꯣꯏꯅꯤꯅ ꯁꯦꯠ ꯆꯥꯔꯤꯁꯤꯕꯨ, ꯑꯣ, ꯀꯔꯤ ꯂꯝꯗ ꯐꯪꯕ ꯁꯦꯀꯦꯟ ꯍꯦꯟꯅꯣ? ꯑꯁ, ꯁꯦꯀꯦꯟ ꯍꯦꯟ ꯀꯔꯤ ꯍꯥꯏꯅꯣꯗ? ꯏꯇꯦ, ꯑꯩꯈꯣꯏꯅ ꯁꯦꯠꯂꯤꯁꯤꯕꯨ ꯐꯖꯗ꯭ꯔꯣ? ꯌꯣ ꯇꯥꯗ꯭ꯔꯣ? ꯌꯣ ꯇꯥꯗ꯭ꯔꯣ? ꯑꯣꯟꯂꯥꯏꯟꯗꯩ ꯂꯩꯕꯅꯦ, ꯕ꯭ꯔꯥꯟꯗꯦꯗꯅꯦ꯫ ꯕ꯭ꯔꯥꯟꯗꯦꯗꯅꯦ꯫ ꯐꯖꯗ꯭ꯔꯣ? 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 ꯌꯣ ꯇꯥꯗ꯭ꯔꯣ? ꯐꯖꯔꯦ꯫ ꯃꯩꯇꯩ ꯅꯨꯄꯤ ꯅꯨꯄꯥꯗꯤ ꯑꯃꯠꯇ ꯃꯥꯟꯗ꯭ꯔꯦ꯫ ꯐꯣꯔꯦꯟꯒꯤ ꯃꯤ ꯉꯥꯛꯇ ꯃꯥꯜꯂꯦ꯫ ꯁꯃꯨꯗ꯭ꯔ ꯃꯄꯥꯟꯗ ꯍꯤꯞ ꯍꯤꯞ ꯂꯩꯕꯗꯣ꯫ ꯑꯣ, ꯈꯔ ꯁ꯭ꯃꯥꯔꯠ ꯑꯣꯏꯌꯨꯀꯣ꯫ ꯇꯧꯔꯁꯦ ꯉꯁꯤꯗꯤ꯫ ꯂꯝꯕꯤ ꯑꯁꯔꯣ ꯂꯣꯏꯅ ꯐ꯭ꯂꯁꯤꯡ ꯇꯧꯔꯒ ꯁꯣꯝ ꯊꯥꯖꯤꯜꯂꯣ, ꯅꯥꯇꯩ ꯆꯥꯗꯕꯗꯣ꯫ ꯒꯥꯔꯤꯗꯣ ꯅꯣꯏ ꯈꯥꯝꯃꯤ ꯎꯔꯨꯝꯗꯣ ꯆꯞ ꯆꯥꯔꯦ, ꯑꯗꯨ ꯃꯇꯥꯏ ꯊꯥꯖꯤꯜꯂꯣ꯫ ꯌꯥꯎꯔꯛꯄꯗ ꯕꯣꯝ ꯄꯣꯈꯥꯏꯕꯅ ꯈꯨꯂꯥꯡ ꯀꯧꯏꯗꯅ, ꯃꯤꯐꯥ ꯃꯤꯄꯨꯟꯁꯨ ꯉꯝꯗꯦ꯫ ꯈꯔ ꯁ꯭ꯃꯥꯔꯠ ꯑꯣꯏꯀꯣ꯫ ꯍꯣꯏ, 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 ꯕꯥꯏꯛ ꯑꯃ ꯊꯧꯔꯤꯁꯦ ꯎꯕ꯭ꯔꯥ? ꯑꯅꯤ ꯇꯣꯡꯕꯁꯦ꯫ ꯑꯁꯦ, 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 ꯈꯥꯝꯃꯣ꯫ ꯑꯦ, ꯊꯧꯖꯤꯜꯂꯣ, ꯊꯧꯖꯤꯜꯂꯣ, ꯊꯧꯖꯤꯜꯂꯣ꯫ ꯍꯦ, ꯍꯦ, ꯈꯥꯝꯃꯣ, ꯈꯥꯝꯃꯣ꯫ ꯍꯦ, ꯈꯥꯝꯃꯣ꯫ ꯌꯥꯔꯦ, ꯌꯥꯔꯦ, ꯌꯥꯔꯦ꯫ ꯁꯣ, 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 ꯁꯣ꯫ ꯁꯤ ꯄꯨꯁꯜꯂꯣ, ꯁꯤ ꯄꯨꯁꯜꯂꯣ, ꯁꯤ ꯄꯨꯁꯜꯂꯣ꯫ ꯃꯁꯛ ꯌꯥꯝ ꯐꯖꯩꯅꯦ꯫ ꯁꯤ ꯄꯨꯁꯜꯂꯣꯅꯦ ꯍꯦ꯫ ꯈꯔ ꯋꯥꯡꯕꯁꯤ ꯊꯧ ꯂꯩ ꯌꯥꯗ꯭ꯔꯣ? ꯍꯥ? ꯆꯠꯂꯣ, ꯆꯠꯂꯣ꯫ ꯅꯣꯏ ꯈꯔ ꯁ꯭ꯃꯥꯔꯠ ꯑꯣꯏꯀꯣ, ꯑꯦꯂꯥꯔꯠ ꯑꯣꯏ꯫ ꯍꯜꯂꯣ꯫ ꯍꯩ! ꯑꯩꯅ ꯊꯛꯏꯁꯦ ꯑꯇꯥꯡꯕꯅꯤ, ꯊꯥꯖꯤꯜꯂꯨꯔꯥ? ꯃꯥꯏ ꯃꯃꯤꯡ ꯀꯩ ꯀꯧꯋꯦ? ꯁꯥꯔ, SMS꯫ ꯋꯥ! ꯃꯤꯡꯂ SMS ꯍꯥꯏꯁꯦ? ꯑꯗꯨꯗꯤ ꯅꯪꯗꯤ ꯅꯦꯠꯋꯥꯛ ꯀꯧꯕ꯭ꯔꯥ, ꯕꯩꯁꯅꯣ? ꯇꯦꯔꯥ ꯃꯦꯔꯥ ꯈꯨꯕꯥꯛ ꯅꯤꯔꯤꯃꯦ ꯅꯣꯏ꯫ ꯃꯤꯡꯕꯨ SMS ꯀꯥꯏꯅ ꯐꯥꯒꯤ ꯇꯧꯅ ꯁꯦꯡꯅ꯫ ꯁꯥꯔ, ꯁꯣꯔꯠꯀꯠꯇ EK, PK, SK ꯀꯥꯏꯅ ꯍꯥꯏꯅꯕ ꯑꯗꯨꯃꯥꯏꯅ ꯃꯥꯒꯤ ꯃꯤꯡꯁꯦ SMS꯫ ꯍꯥꯏꯗꯤ? ꯁꯂꯥꯏ ꯃꯥꯏꯕꯝ ꯁꯤꯡ ꯍꯥꯏ꯫ ꯁꯤꯌꯥ, ꯌꯨꯝꯅꯥꯛꯅꯒ ꯃꯌꯥꯏ ꯊꯝꯃꯦ, ꯌꯥꯝ ꯍꯩꯁꯤꯡꯉꯦ꯫ ꯁꯥꯔ, ꯑꯩꯈꯣꯏꯒꯤ ꯃꯤꯡꯁꯤ ꯃꯄꯥꯟ ꯂꯝꯗ ꯌꯥꯝꯅ ꯄ꯭ꯔꯣꯕ꯭ꯂꯦꯝ ꯂꯩ꯫ ꯀꯩꯒꯤ? ꯃꯥꯏꯕꯝ ꯁꯂꯥꯏ ꯁꯤꯡ ꯍꯥꯏꯕ ꯃꯇꯝꯗ ꯃꯥꯏꯕꯝ ꯁꯨꯝ ꯀꯧꯅꯔꯛꯄꯗꯒꯤ ꯃꯥꯅ ꯑꯣꯟꯊꯣꯛꯄꯅꯤ꯫ ꯌꯥꯔꯦ, ꯊꯥꯖꯔꯒꯦ꯫ ꯅꯪꯒꯤꯅ ꯀꯔꯤ ꯀꯧꯏ, ꯕꯩꯁꯅꯣ? ꯑꯩꯒꯤꯗꯤ ꯐꯤꯔꯦꯞꯄ ꯀꯧꯏ꯫ ꯐꯤꯔꯦꯞꯄ? ꯍꯣꯏ꯫ ꯑꯩ ꯀꯔꯤ ꯄꯥꯔꯇꯤ ꯂꯤꯗꯔ ꯃꯃꯤꯡꯅꯣ ꯑꯗꯨꯗꯤ? ꯐꯤꯔꯦꯞꯄ ꯍꯥꯏꯁꯦ ꯃꯩꯇꯩ ꯃꯃꯤꯡ ꯑꯁꯦꯡꯕꯅꯤꯅ꯫ ꯑꯦꯂꯥꯏꯁꯗꯤ? ꯂꯥꯏꯅꯤꯡꯊꯧ꯫ ꯑꯦꯂꯥꯏꯁꯇꯤ ꯂꯩꯖꯗꯦ꯫ ꯀꯔꯤ? ꯑꯦꯂꯥꯏꯁ ꯂꯩꯇꯤꯌꯦ? ꯍꯦ, ꯁꯦꯡꯀꯨꯝ꯫ ꯅꯣꯏ ꯀꯔꯤ ꯄꯥꯔꯇꯤꯅꯣ? ꯅꯣꯏꯅꯤ ꯀꯔꯤ ꯄꯥꯔꯇꯤꯅꯣ, ꯁꯦꯡꯀꯨꯝ? ꯁꯥꯔ, ꯑꯩꯈꯣꯏ ꯉꯔꯥꯡ MDA ꯂꯣꯏꯔ ꯊꯣꯛꯆꯔꯛꯄꯗ ꯉꯥꯏꯔꯤꯕꯅꯤ꯫ ꯀꯩꯅꯣ MDAꯗꯤ? ꯍꯦ, MDA ꯀꯩꯅꯣ? MDA ꯍꯥꯏꯕ ꯅꯠꯆꯗꯦ ꯁꯥꯔ, MBA ꯍꯥꯏꯖꯕꯅꯤ꯫ ꯍꯦ, ꯆꯞ ꯃꯥꯟꯅꯩ, MDA, MBA ꯀꯩꯅꯣ ꯅꯣꯏ? ꯍꯦ, ꯀꯔꯤ ꯄꯥꯔꯇꯤꯅꯣ, ꯁꯦꯡꯉꯥꯏ? ꯁꯦꯡꯉꯥꯏ, ꯁꯦꯡꯉꯥꯏ꯫ ꯑꯩꯈꯣꯏ ꯀꯅꯥꯅꯣ ꯍꯪꯕ ꯅꯠꯇꯦ, ꯀꯔꯤ ꯄꯥꯔꯇꯤꯅꯣ ꯍꯪꯕꯅꯤ꯫ MBA ꯄꯥꯔꯇꯤꯅꯤ ꯀꯣ ꯍꯥꯏꯈ꯭ꯔꯣ ꯀꯩꯗꯧꯔꯒꯦ? ꯍꯦ, ꯀꯔꯝꯕ ꯒ꯭ꯔꯨꯞꯀꯤ ꯐ꯭ꯔꯦꯛꯁꯟꯅꯣ ꯑꯗꯨꯗꯤ ꯑꯃꯨꯛ ꯇꯥꯗ꯭ꯔꯤꯍꯦ꯫ ꯍꯥ, ꯅꯪꯗꯤ ꯉꯥꯡꯕ ꯁꯛꯄ ꯌꯥꯝ ꯍꯩꯅꯦ, ꯍꯥ? ꯍꯣꯔꯦꯟ ꯂꯥꯎ! ꯁꯤꯗ ꯁꯣꯔꯣꯛ ꯃꯇꯥꯏ ꯂꯦꯞꯀꯗꯕꯅꯤ꯫ ꯀꯣ? ꯇꯥꯃꯣ, ꯁꯥꯎꯕꯤꯅꯣ꯫ ꯇꯥꯃꯣꯒꯤ ꯋꯥꯍꯪꯗꯨꯗ ꯍꯥꯏꯖꯕꯅꯤ꯫ ꯑꯩ ꯁꯥꯔ ꯀꯥꯏꯅ ꯀꯧꯗꯦ, ꯇꯥꯃꯣ ꯀꯥꯏꯅ꯫ ꯅꯪꯒꯨꯝꯕ ꯏꯅꯥꯎꯄꯥ ꯂꯩꯇꯦꯅꯦ꯫ ꯁꯤ ꯒꯨꯂꯤꯒ ꯌꯥꯝ ꯆꯥꯗ꯭ꯔꯣ? ꯌꯥꯝ ꯉꯥꯡꯉꯤꯅꯦ꯫ ꯁꯤ ꯀꯩꯅꯣ? ꯃꯣꯕꯥꯏꯜꯅꯤ꯫ ꯕꯣꯝ ꯅꯠꯇꯦꯀꯣ? ꯄꯨꯊꯣꯛ, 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 ꯄꯨꯊꯣꯛ꯫ ꯁꯦꯁ! ꯁꯥꯇ꯭ꯔꯅꯤ ꯀꯥꯏꯅ ꯃꯣꯕꯥꯏꯜꯒꯁꯤꯅ ꯑꯇꯥꯡ ꯑꯇꯥꯡ ꯅꯩꯊꯕꯤꯅꯤꯅꯦ, ꯍꯥ? N ꯁꯦꯔꯤꯁꯅ ꯇꯧꯈꯥꯏꯔꯤꯁꯦ꯫ ꯍꯥ? ꯑꯦ, ꯇꯧꯔꯦ, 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 ꯇꯧꯔꯦ꯫ ꯍꯧꯖꯤꯛꯀꯥꯟꯒꯤ ꯅꯣꯏ ꯁꯥꯇ꯭ꯔ ꯄꯥꯏ ꯃꯣꯕꯥꯏꯜꯁꯦ ꯀꯃꯥꯏꯅ ꯇꯧꯁꯤꯒꯦ? ꯍꯥ? ꯍꯦꯛ ꯍꯥꯡꯗꯣꯛꯎꯕ ꯃꯃꯥꯏꯁꯤꯗ ꯅꯨꯄꯤ ꯑꯃ꯫ ꯁꯤ ꯇꯧꯔꯦ꯫ ꯅꯣꯏ ꯐꯣꯇꯣ ꯍꯥꯞꯅꯤ, ꯅꯣꯏ ꯅꯃꯥꯏ ꯐꯣꯇꯣ ꯍꯥꯞꯀꯗ꯭ꯔꯣ? ꯁꯤꯗ ꯅꯣꯏ ꯅꯄꯥꯏ ꯐꯣꯇꯣ ꯍꯥꯞꯀꯗ꯭ꯔꯣ? ꯃꯅꯤꯄꯨꯔꯒꯤ ꯍꯦꯔꯣ ꯃꯌꯥꯝ ꯂꯩꯔꯤ꯫ ꯕꯤꯔ ꯇꯤꯀꯦꯟꯗ꯭ꯔꯖꯤꯠ, ꯊꯪꯒꯥꯜ ꯖꯦꯅꯔꯦꯜ, ꯄꯥꯎꯅꯥ ꯕ꯭ꯔꯖꯕꯥꯁꯤ, ꯃꯣꯏ ꯐꯣꯇꯣꯁꯤꯗ ꯍꯥꯞꯄ ꯌꯥꯗ꯭ꯔꯣ? ꯁꯛ ꯏꯟꯈꯠꯄ ꯅꯨꯡꯁꯤꯔꯣꯏꯗ꯭ꯔꯣ? ꯁꯤꯅꯔꯤ ꯍꯥꯞꯀꯦꯁꯨ ꯂꯣꯛꯇꯥꯛ ꯄꯥꯠꯀꯤ ꯐꯖꯕ ꯁꯤꯅꯔꯤ, ꯍꯥ, ꯀꯪꯂꯥꯒꯤ ꯍꯣꯖꯪ, ꯁꯉꯥꯏꯒꯤ ꯃꯀꯣꯛ, ꯂꯩꯃꯔꯥꯝꯒꯤ ꯋꯥꯇꯔꯐꯣꯜ, ꯁꯤꯗ ꯍꯥꯞ ꯌꯥꯏꯅ꯫ ꯖꯟꯇ꯭ꯔ ꯍꯥꯞꯀꯦꯁꯨ ꯃꯩꯇꯩꯒꯤ ꯄꯦꯅꯥ, ꯑꯇꯩ ꯗꯦꯁꯇ ꯐꯪ ꯄꯣꯠꯇꯦꯅꯦ꯫ ꯑꯗꯨꯗꯤ ꯅꯠꯇꯦ, ꯍꯦꯛ ꯏꯟꯈꯠꯂꯨꯕꯒ ꯃꯁꯤꯗ ꯅꯨꯄꯤ ꯑꯃ꯫ ꯁꯤ ꯀꯩꯅꯣ, ꯑꯩ ꯚꯥꯞ ꯇꯥꯗꯦ ꯁꯦ, ꯑꯩ ꯇꯧꯔꯤꯁꯦ꯫ ꯁꯦ ꯑꯩ ꯈꯪꯗ꯭ꯔꯦ ꯁꯦ꯫ ꯍꯦ, ꯅꯪ ꯊꯧꯔꯤ ꯍꯥꯏꯁꯦ ꯀꯅꯥꯒꯤꯅꯣ? ꯑꯩ ꯏꯁꯥꯒꯤꯅꯤ꯫ ꯑꯗ ꯒꯥꯔꯤꯁꯦ ꯆꯪꯉ ꯂꯥꯏꯁꯦꯟꯁ ꯂꯣꯏ ꯁꯨꯅ ꯌꯥꯎꯔꯕꯅꯤꯅ, ꯍꯥ? ꯍꯦ, ꯃꯣꯕꯥꯏꯜ ꯁꯤꯝ, ꯑꯇꯩ ꯑꯇꯩ ꯆꯦ ꯂꯣꯏ ꯄꯨꯊꯣꯔꯛꯑꯣ, ꯆꯦꯛ ꯇꯧ꯫ ꯑꯃ ꯋꯥꯠꯄ ꯌꯥꯔꯣꯏ ꯃꯥ꯫ ꯑꯩꯗꯤ ꯃꯅꯤꯄꯨꯔꯒꯤ ꯐꯤꯕꯝꯁꯤ ꯈꯪꯕꯅꯤꯅ ꯂꯣꯏꯅ ꯁꯨꯅ ꯄꯨꯖꯔꯛꯏ꯫ ꯌꯥꯔꯦ ꯑꯣꯖꯥ, ꯆꯕꯦꯠ ꯆꯕꯦꯠ ꯉꯥꯡꯅ ꯄꯨꯊꯣꯔꯛꯑꯣ꯫ ꯁꯤꯅ ꯒꯥꯔꯤꯒꯤ ꯆꯦ꯫ ꯒꯥꯔꯤ ꯅꯝꯕꯔ ꯍꯥꯏꯔꯣ꯫ MN1A 0238꯫ Good. ꯁꯤꯅ ꯗ꯭ꯔꯥꯏꯚꯤꯡ ꯂꯥꯏꯁꯦꯟꯁ꯫ ꯁꯤꯅ ꯃꯣꯕꯥꯏꯜ ꯁꯤꯝꯒꯤ ꯆꯦ꯫ ꯍꯣꯏ! ꯅꯃꯥꯏ ꯁꯨꯝ ꯂꯩꯊꯣꯛ꯫ ꯁꯤꯅ ꯑꯩꯒꯤ ꯆꯍꯤ 2ꯒꯤ ꯃꯃꯥꯡꯗ ꯂꯩꯈꯤꯕ ꯑꯩꯒꯤ ꯐꯨꯔꯤꯠꯀꯤ ꯆꯦꯅꯤ꯫ ꯁꯤꯅ ꯈꯣꯡꯒ꯭ꯔꯥꯎꯒꯤ꯫ ꯁꯤꯅ ꯈꯣꯡꯎꯞꯀꯤ꯫ ꯁꯤꯅ ꯃꯣꯖꯥꯒꯤ꯫ ꯁꯤꯅ ꯃꯣꯖꯥ ꯐꯨꯔꯤꯠꯀꯤ꯫ ꯌꯦꯡꯒꯦ꯫ ꯁꯤꯅ ꯀꯩꯒꯤ? ꯄꯦꯇꯤꯒꯤꯗꯤ ꯌꯥꯎꯔꯛꯇ꯭ꯔꯦ꯫ ꯀꯩꯒꯤꯅꯣ? ꯃꯅꯨꯡꯒꯤ꯫ ꯊꯤꯟꯖꯤꯜꯂꯕ꯭ꯔꯥ? ꯀꯩꯅꯣ ꯁꯤ ꯃꯅꯨꯡꯒꯤ ꯀꯥꯏ? ꯅꯣꯏ ꯁꯥꯇ꯭ꯔꯅ ꯁꯣꯝ ꯀꯥꯞꯄꯤꯁꯦ ꯀꯃꯥꯏꯅ ꯇꯧꯔꯤꯅꯣ? ꯍꯥ? ꯁꯥꯇ꯭ꯔꯅꯦ ꯍꯥꯏꯔ ꯂꯥꯏꯔꯤꯛꯇꯤ ꯇꯝꯃꯦ ꯇꯝꯗꯅ ꯀ꯭ꯋꯥꯂꯤꯇꯤ ꯏꯗꯨꯀꯦꯁꯟ ꯍꯥꯏ ꯂꯥꯎꯊꯕꯤ꯫ ꯍꯥ? ꯔꯥꯖꯅꯤꯇꯤ ꯋꯥꯂꯥ ꯇꯥꯏꯞꯇ꯫ ꯂꯩꯕꯥꯛꯀꯤ ꯏꯁꯨꯗ ꯇꯧꯁꯜꯂꯛꯏ꯫ ꯁꯥꯇ꯭ꯔꯗꯁꯨ ꯃꯈꯜ ꯃꯈꯜ꯫ ꯅꯣꯏ ꯑꯅꯤ ꯑꯍꯨꯝ ꯄꯨꯟꯁꯤꯜꯂꯗꯤ ꯁꯪꯁꯊꯥꯟ ꯑꯃ ꯍꯦꯛꯇ ꯂꯤꯡꯈꯠꯂꯦ ꯅꯠꯇ꯭ꯔꯣ? ꯍꯔꯥꯎ ꯀꯨꯝꯍꯩ ꯊꯤꯡꯖꯤꯜꯂꯣ ꯀꯥꯏꯅ ꯌꯥꯝ ꯇꯧꯗ꯭ꯔꯣ ꯅꯪ? ꯁꯥꯇ꯭ꯔꯅꯤ꯫ ꯉꯁꯤ ꯌꯥꯝ ꯐꯨꯅꯤꯡ ꯂꯩꯔꯝꯃꯤꯁꯦ ꯚꯥꯞ ꯇꯥꯕ꯭ꯔꯥ? ꯁꯥꯔ, ꯑꯩꯈꯣꯏ ꯑꯗꯨꯒꯨꯝꯕ ꯁꯥꯇ꯭ꯔꯗꯨ ꯑꯝꯇ ꯅꯠꯆꯗꯦ꯫ ꯑꯩꯈꯣꯏ ꯉꯔꯥꯡ DUꯗꯒꯤ MBA ꯂꯣꯏꯔ ꯊꯣꯛꯆꯔꯛꯄꯗ ꯉꯥꯏꯔꯤꯕꯅꯤ꯫ ꯀꯩꯅꯣ DUꯗꯤ? ꯑꯩ DU ꯀꯩꯅꯣ? ꯁꯥꯔ, ꯗꯤꯜꯂꯤ ꯌꯨꯅꯤꯚꯔꯁꯤꯇꯤ ꯍꯥꯏꯖꯕꯅꯤ꯫ ꯑꯗꯨ ꯁꯥꯔ ꯍꯥꯏꯗ꯭ꯔꯣ? DU ꯑꯣꯏꯗꯤ ꯑꯩ ꯀꯩ ꯀꯩ ꯈꯜꯂꯨꯔꯦꯅꯦ? DU ꯍꯥꯏꯁꯦ ꯇ꯭ꯔꯦꯅꯤꯡ ꯀꯦꯝꯒ ꯃꯥꯟꯗ꯭ꯔꯣ ꯃꯥ ꯍꯥꯏꯔꯦ? ꯉꯔꯥꯡꯅ ꯊꯣꯛꯆꯔꯛꯄꯅꯤ ꯀꯥꯏ ꯍꯥꯏꯁꯦ ꯌꯥꯝ ꯆꯥꯟꯅꯈ꯭ꯔꯕ ꯋꯥꯅꯤ꯫ ꯑꯣ, ꯑꯗꯨꯗꯤ ꯗꯤꯜꯂꯤ ꯇꯝꯕ? ꯑꯗꯨꯗꯤ ꯒꯨꯂꯤ ꯆꯥꯊꯕꯤ ꯁꯥꯇ꯭ꯔꯅꯤꯅꯦ꯫ ꯍꯥ? ꯁꯣꯝꯅ ꯅꯃꯥ ꯅꯄꯥ ꯄꯩꯁꯥ ꯂꯩꯕꯣꯏ ꯂꯩꯇꯕꯣꯏ, ꯏꯆꯥ ꯂꯥꯏꯔꯤꯛ ꯗꯤꯜꯂꯤ ꯇꯝꯃꯤ ꯀꯥꯏꯅ ꯅꯆꯟ ꯅꯆꯦꯒꯤ ꯁꯅꯥ ꯂꯨꯄꯥ ꯊꯠꯂꯒ ꯀꯥꯏꯊꯣꯛꯑ ꯊꯥꯔꯝꯒꯅꯤ꯫ ꯌꯥꯝ ꯋꯥꯅ꯫ ꯅꯣꯏꯅ ꯑꯥꯗ ꯅꯨꯡꯉꯥꯏꯅ ꯃꯁꯇꯤ ꯇꯧꯊꯗꯅ, ꯑꯃꯅꯤꯒ ꯂꯪꯖꯜꯂꯒ ꯄꯣꯈꯥꯏꯔꯒ, ꯅꯨꯄꯤ ꯃꯆꯥꯁꯤꯡꯗ ꯅꯤꯁꯥ ꯈꯥꯏꯗ꯭ꯔꯣ? ꯑꯥꯗ ꯅꯨꯄꯤ ꯃꯆꯥꯒ ꯏꯁꯩ ꯌꯥꯝ ꯁꯛꯃꯤꯟꯅꯗ꯭ꯔꯣ? ꯀꯥꯗꯒ ꯅꯨꯄꯤ ꯃꯆꯥꯒ ꯄꯨꯟ ꯄꯨꯟ ꯂꯩꯃꯤꯟꯅꯗ꯭ꯔꯣ ꯅꯣꯏ? ꯇꯥꯏꯅꯦ, ꯇꯥꯏꯅꯦ, ꯅꯣꯏ ꯃꯄꯥꯟꯒꯤ ꯄꯥꯎ ꯑꯩꯈꯣꯏ ꯂꯣꯏ ꯇꯥꯏꯅꯦ꯫ ꯑꯩ ꯍꯥꯏꯁꯦ, ꯗꯤꯜꯂꯤ ꯇꯝꯕ ꯂꯣꯏꯅꯃꯛ ꯅꯠꯇꯦ꯫ ꯅꯣꯏ ꯑꯦꯇꯤꯆꯨꯠ, ꯅꯣꯏ ꯃꯦꯅꯔ, ꯑꯗꯨꯒꯨꯝꯕ ꯀꯥꯡꯕꯨꯅꯤ꯫ ꯅꯠꯇ꯭ꯔꯥ? ꯇꯥꯃꯣ, ꯑꯩꯈꯣꯏꯒꯤ ꯃꯇꯝꯕꯨ ꯐꯥꯒꯤ ꯑꯣꯏꯅ ꯈꯟꯕꯤꯅꯨ꯫ ꯑꯩꯈꯣꯏꯁꯤꯕꯨ ꯇꯥꯏꯝ ꯄꯥꯁ ꯇꯧꯕ ꯑꯣꯏꯅ ꯎꯕꯤꯔꯕ꯭ꯔꯣ? ꯑꯩꯈꯣꯏꯁꯤꯕꯨ ꯀꯥꯡꯗ꯭ꯔꯨꯝ ꯑꯣꯏꯅ ꯎꯕꯤꯔꯕ꯭ꯔꯣ, ꯇꯥꯃꯣ? ꯍꯣꯏ, ꯅꯪ ꯋꯥ ꯀꯩꯅꯣ, ꯍꯥ? ꯑꯩꯈꯣꯏꯅ ꯇꯧꯔꯤꯁꯦ ꯗ꯭ꯌꯨꯇꯤ ꯇꯧꯔꯤꯅꯤ, ꯈꯪꯕ꯭ꯔꯥ? ꯅꯍꯥꯔꯣꯜ ꯑꯝꯇ ꯑꯩ ꯅꯍꯥꯔꯣꯜꯅꯦꯅ ꯃꯔꯥꯏꯕꯛ ꯅꯝꯕꯔ ꯊꯥ ꯆꯠꯄ꯭ꯔꯣ? ꯍꯩ! ꯅꯣꯏ ꯁꯤꯒꯨꯝꯁꯤꯅꯤ ꯍꯧꯖꯤꯛ ꯕꯣꯝ ꯂꯪꯁꯤꯜꯂꯤꯕ, ꯅꯣꯡꯃꯩ ꯀꯥꯞꯁꯤꯜꯂꯤꯕ, ꯀꯥꯊꯣꯛꯀꯥꯟ ꯇꯧꯔꯤꯁꯦ꯫ ꯅꯪꯗꯤ MBAꯕꯨ ꯃꯥꯟꯗꯦꯅꯦ ꯑꯩꯕꯣ꯫ ꯃꯍꯧꯁꯥꯒꯤ ꯁꯣꯂꯦ ꯍꯥꯏꯕ ꯐꯤꯂꯝꯗꯨ ꯀꯄꯔꯁꯤꯡꯅ ꯑꯉꯥꯡ ꯑꯣꯏꯔꯤꯉꯩ ꯃꯥꯜꯂꯦ꯫ ꯅꯪ ꯀꯩꯅꯣ ꯗꯕꯜ ꯃꯦꯔꯦꯟ ꯃꯆꯥ ꯑꯃ ꯌꯥꯟꯁꯤꯜꯂꯣꯅ꯫ ꯑꯔꯦ ꯑꯣ ꯆꯥꯝꯃ ꯀꯤꯇꯅꯥ ꯒꯨꯂꯤ ꯇꯧꯗꯣ꯫ ꯌꯥꯝ ꯃꯥꯜꯂꯤꯁꯦ꯫ ꯑꯣ, ꯁꯛ ꯊꯤꯕꯤꯒꯤꯔꯣ ꯃꯥꯟꯗꯦ ꯍꯥꯏꯁꯦ? ꯃꯥꯟꯕ ꯃꯥꯟꯗꯕ ꯑꯩꯈꯣꯏꯗ ꯍꯔꯥꯁꯃꯦꯟ ꯇꯧꯕꯒꯤ ꯀꯔꯤ ꯀꯥꯟꯅꯕꯅꯣ? ꯑꯁ, ꯇꯥꯃꯣꯅ ꯇꯧꯔꯤ ꯌꯥꯅꯤꯡꯗꯦꯗ꯫ ꯀꯩꯗꯧꯔꯕ? ꯇꯁꯦꯡꯅ ꯕꯣꯝ ꯂꯪꯁꯤꯜꯂꯝꯃꯤꯗꯣ ꯍꯦꯛꯇ ꯊꯤꯕ ꯉꯝꯗꯦ꯫ ꯑꯁ, ꯇꯥꯃꯣꯅ ꯇꯧꯔꯤꯁꯦ ꯅꯣꯛꯅꯤꯡ ꯅꯣꯛꯅꯤꯡꯕ ꯗ꯭ꯌꯨꯇꯤ ꯉꯥꯛꯇꯅꯤꯗ꯫ ꯃꯈꯥꯔꯣꯝꯁꯤ ꯈꯔ ꯑꯋꯥꯡꯂꯣꯝ ꯇꯥꯅ ꯃꯑꯣꯡꯗ ꯑꯗꯨꯝ ꯂꯩꯔꯦꯗ꯫ ꯍꯣꯏ, ꯅꯪꯅ ꯁꯨꯝ ꯆꯒꯠ ꯆꯒꯠ ꯉꯥꯡꯉꯦ꯫ ꯍꯣꯔꯦꯟ ꯅꯣꯏ ꯁꯤ ꯁꯣꯔꯣꯛ ꯃꯇꯥꯏ ꯂꯦꯞꯀꯗꯕꯅꯤ꯫ ꯅꯣꯏꯕꯨ ꯀꯅꯥ ꯀꯟꯒꯦ ꯃꯅꯤꯄꯨꯔꯗ ꯑꯩ ꯌꯦꯡꯒꯦꯀꯣ꯫ ꯑꯣ, ꯃꯅꯤꯄꯨꯔꯗ ꯑꯁꯦꯡꯕ ꯑꯆꯨꯝꯕ ꯉꯥꯡꯕꯁꯤꯗꯤ ꯄꯅꯤꯁꯃꯦꯟ ꯐꯪꯕ ꯌꯥꯎꯔꯦ꯫ ꯚꯥꯏ, ꯃꯥꯟꯅꯧꯅꯨ ꯀꯩꯅꯣ꯫ ꯍꯦ, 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 ꯆꯠꯂꯣ, ꯍꯟꯗꯣ, ꯍꯟꯗꯣ꯫ ꯑꯩ ꯀꯅꯥꯅꯣ ꯍꯥꯏꯅꯤꯡꯗ ꯇꯧꯅꯤ꯫ ꯅꯪ ꯑꯐꯥꯎꯕ꯭ꯔꯥ? ꯅꯪ ꯑꯐꯥꯎꯕ꯭ꯔꯥ? ꯕꯤꯔꯥꯕꯣꯟ ꯄ꯭ꯔꯥꯞꯇꯤ ꯑꯣꯏꯈ꯭ꯔꯒꯦꯔꯣ? ꯆꯩꯇꯟꯌ ꯗꯥꯁ ꯑꯃ ꯅꯥꯝꯗꯣ ꯐꯪꯉꯒ ꯑꯥꯗ ꯍꯩꯅꯝ ꯂꯩꯅꯝ ꯑꯣꯏꯅ ꯇꯤꯜꯂꯨꯒꯦꯔꯣ? ꯍꯥ? ꯍꯣꯏ! ꯅꯣꯏ ꯀꯤꯁꯤꯅꯣ? ꯅꯣꯏ ꯀꯤꯁꯤꯅ ꯍꯥꯏꯔꯣ ꯅꯠꯇ꯭ꯔꯣ? ꯅꯍꯥ ꯊꯧꯗꯣꯛ ꯀꯥꯞꯄ ꯍꯥꯠꯂꯤꯁꯦ ꯑꯩꯅꯤꯅꯦ꯫ ꯅꯣꯏ ꯆꯧꯆꯥ ꯃꯆꯥ ꯃꯁꯨ ꯑꯣꯏꯒꯦ ꯀꯔꯤ ꯑꯣꯏꯒꯦꯒꯦ? ꯈꯥꯀꯤ ꯆꯠꯄ ꯈꯣꯠꯅ ꯀꯅꯥꯝ ꯎꯁꯤꯠꯇꯦ꯫ ꯃꯁꯤ ꯌꯦꯡꯉꯣ ꯌꯥꯝ ꯍꯥꯎꯇꯦ꯫ ꯃꯅꯥꯛꯇ ꯃꯆꯥ ꯑꯃ ꯊꯝꯃꯝꯃꯗꯤ ꯕꯩ ꯇꯧꯒꯅꯤꯀꯣ꯫ ꯃꯤꯆꯝ ꯄ꯭ꯔꯖꯥꯒꯤ ꯈꯨꯠꯁꯤ ꯌꯥꯝ ꯍꯩꯅꯗ꯭ꯔꯗꯤ ꯑꯩꯈꯣꯏ ꯂꯣꯏꯅ ꯀꯥꯞꯄ ꯍꯥꯠꯇꯣꯛꯄꯤꯔꯣ꯫ ꯑꯗꯨꯗꯤ ꯐꯖꯔꯅꯤ꯫ ꯍꯤꯡꯆꯥꯕꯤꯒꯤ ꯋꯥꯈꯜꯁꯦ ꯅꯈꯣꯏꯒꯤꯗꯤ ꯍꯧꯔꯣ꯫ ꯍꯧꯖꯤꯛ ꯃꯅꯤꯄꯨꯔꯒꯤ ꯐꯤꯕꯝꯁꯦ ꯃꯅꯤꯄꯨꯔ ꯑꯣꯏꯔꯕꯅꯦ꯫ ꯀꯔꯤ? ꯃꯤꯉꯣꯟꯗꯒꯤ ꯃꯅꯤꯄꯨꯔꯒꯤ ꯍꯤꯡꯕ ꯃꯅꯤꯄꯨꯔ꯫ ꯃꯅꯤꯄꯨꯔꯒ ꯌꯥꯝ ꯐꯖꯔꯤꯅꯦ꯫ ꯃꯅꯤꯄꯨꯔꯁꯦ ꯀꯔꯝꯅ ꯗꯤꯕꯂꯞꯃꯦꯟ ꯄꯨꯔꯛꯀꯅꯤ ꯍꯥꯏꯕ ꯃꯍꯨꯠꯇ ꯃꯤꯆꯝ ꯄ꯭ꯔꯖꯥꯒꯤ ꯈꯨꯠꯁꯤ ꯌꯥꯝ ꯍꯩꯅꯗ꯭ꯔꯗꯤ ꯑꯩꯈꯣꯏ ꯂꯣꯏꯅ ꯀꯥꯞꯄ ꯍꯥꯠꯇꯣꯛꯄꯤꯔꯣ꯫ ꯃꯁꯤ ꯍꯥꯏ ꯊꯨआ ꯇꯧꯔꯣ ꯃꯁꯦ꯫ ꯌꯥꯔꯦ, ꯀꯥꯞꯄꯤꯔꯣ꯫ ꯁꯤꯕ꯭ꯔꯥꯁꯨ ꯌꯥꯝ ꯀꯤꯗꯦꯅꯦꯁꯦ꯫ ꯑꯩ ꯋꯥ ꯑꯃ ꯌꯥꯔꯦ, ꯆꯨꯞ ꯆꯥꯞꯇ ꯇꯨꯃꯤꯟ ꯂꯦꯞꯄꯨꯀꯣ, ꯁꯣꯔꯣꯛ ꯃꯇꯥꯏꯗ꯫ ꯋꯥ ꯉꯥꯡꯅꯔꯣꯏꯁꯤ, ꯈꯤꯇꯪꯗ ꯒ꯭ꯌꯥꯟ ꯇꯥꯅ꯫ ꯑꯣ, ꯃꯅꯤꯄꯨꯔꯁꯤ ꯋꯥꯒ ꯑꯝꯇ ꯉꯥꯡꯕ ꯌꯥꯗ꯭ꯔꯦ ꯁꯤ꯫ ꯑꯗꯨ ꯑꯣꯏꯗꯤ right to freedom of speech ꯂꯩꯇ꯭ꯔꯦ ꯃꯅꯤꯄꯨꯔꯗ꯫ ꯀꯔꯤ? What do you mean by democracy? Democracy is the government of the people, by the people, for the people. We are the people. ꯗꯦꯃꯣꯀ꯭ꯔꯦꯁꯤꯒꯤ ꯋꯥꯍꯟꯊꯣꯛ ꯂꯩꯇ꯭ꯔꯕ ꯂꯝꯗꯝꯁꯤꯗ ꯑꯩꯈꯣꯏ ꯍꯤꯡꯅꯤꯡꯗ꯭ꯔꯦ, ꯑꯩꯈꯣꯏ ꯂꯣꯏꯅ ꯀꯥꯞꯄ ꯍꯥꯠꯇꯣꯛꯄꯤꯔꯣ꯫ ꯗꯤꯜꯂꯤ ꯂꯥꯏꯔꯤꯛ ꯇꯝꯃꯝꯃꯤꯒ ꯃꯆꯤꯟꯗ ꯆꯤꯟꯐꯥ ꯐꯥꯕ ꯏꯪꯂꯤꯁ ꯑꯃꯅꯤꯒ ꯂꯣꯜꯂꯤꯅꯤ꯫ By the government, for the people, for the government. ꯍꯦ! ꯑꯗꯣ ꯑꯉꯥꯡ ꯃꯆꯥ ꯔꯥꯏꯝ ꯊꯤꯕꯩ ꯇꯥꯏꯞꯇ ꯆꯤꯟꯐꯥꯗꯣ ꯊꯤꯔꯣꯗꯅ! Tinkle, tinkle, little star! Ding dong bell! ꯍꯥꯏꯅ꯫ ꯍꯥ? ꯊꯤꯔꯣ ꯆꯤꯟꯐꯥꯗꯣ! ꯍꯩ, ꯅꯪ ꯃꯤ ꯌꯥꯝ ꯀꯤꯗꯦ, ꯁꯦꯟ ꯈꯨꯝꯃꯣ꯫ ꯅꯪ ꯒꯨꯂꯤ ꯆꯥꯕ꯭ꯔꯥ? ꯁꯦꯟ ꯈꯨꯝꯃꯣ꯫ ꯍꯩ, ꯒꯨꯂꯤ ꯆꯥꯕ꯭ꯔꯥ? ꯆꯥꯏ꯫ ꯑꯣ꯫ ꯌꯥꯗꯦ, ꯀꯨꯆꯨ ꯀꯨꯃꯦꯟ ꯁꯦꯡ ꯁꯦꯡꯗꯦ ꯆꯥꯔꯝꯒꯅꯤꯁꯦ꯫ ꯒꯨꯂꯤꯁꯦ ꯅꯣꯡꯃꯗ ꯀꯌꯥꯝ ꯂꯧꯈꯠꯄ? ꯍꯥ? ꯍꯦ, ꯒꯨꯂꯤ ꯅꯣꯡꯃꯗ ꯀꯌꯥꯝ ꯆꯥꯏ? ꯅꯣꯡꯃꯗ ꯆꯥꯗꯦ, ꯅꯥꯔꯀꯥꯟ ꯆꯥꯏ꯫ ꯏ ꯇꯥꯗ꯭ꯔꯣ ꯁꯤꯕꯨ ꯃꯥ ꯇꯧꯔꯤꯁꯤꯕꯨ? ꯅꯣꯏ ꯆꯥꯏ ꯒꯨꯂꯤꯁꯤ ꯀꯩꯅꯣ? ꯀꯥꯏ ꯐꯪꯕ? ꯍꯥ? ꯌꯥꯝ ꯁꯦꯡꯅ ꯍꯥꯏꯌꯨ꯫ ꯅꯣꯏ ꯆꯥꯏ ꯒꯨꯂꯤꯁꯤ ꯀꯩꯅꯣ? ꯀꯥꯏ ꯐꯪ? ꯍꯦ! ꯒꯨꯂꯤ ꯀꯩꯅꯣ ꯅꯣꯏ ꯆꯥꯏꯁꯦ? ꯀꯣꯛ ꯆꯤꯛꯑꯀꯥꯟꯗ ꯁꯤꯅꯥꯔꯦꯁ ꯀ꯭ꯔꯣꯁꯤꯟ꯫ ꯀꯔꯤ? ꯈꯣꯡ ꯍꯥꯝꯕ ꯀꯥꯟꯗ ꯅꯤꯃꯣꯅꯤꯠ ꯆꯥꯏ꯫ ꯗꯗꯥ, ꯍꯥꯏꯗꯤ ꯁꯦ ꯅꯣꯏ ꯍꯧꯖꯤꯛꯀꯥꯟ ꯌꯥꯝ ꯆꯥꯕ SP tablet, N10 ꯅꯣꯏ ꯌꯥꯝ ꯆꯥꯏꯗꯅ꯫ ꯁꯦꯡꯅ ꯍꯥꯏꯌꯨ, ꯁꯦꯡꯅ ꯗꯗꯥ ꯊꯥꯗꯣꯛꯀꯁꯤ꯫ ꯍꯥꯏꯌꯨ, ꯍꯥꯏꯌꯨ, ꯁꯦꯡꯅ ꯒꯨꯂꯤ ꯌꯥꯝꯂꯝꯃꯦ, ꯁꯦꯡꯅ꯫ SPꯗꯤ ꯁꯨꯄꯔꯤꯟꯇꯦꯟꯗꯦꯟꯠ ꯑꯣꯐ ꯄꯨꯂꯤꯁ꯫ N10ꯗꯤ ꯅꯝꯕꯔ 10 ꯍꯥꯏꯔꯣ? ꯅꯣꯏ ꯉꯥꯡꯕ ꯁꯛꯄ ꯌꯥꯝ ꯍꯩꯔꯦ, ꯑꯗꯨꯗꯤ ꯁꯣꯔꯣꯛ ꯃꯇꯥꯏꯗ ꯅꯐꯩꯗꯣ ꯈꯔ ꯈꯔ ꯆꯥꯎꯈꯠꯅꯕ ꯅꯅꯥ ꯄꯥꯏꯔꯣ꯫ ꯍꯪꯉꯣꯏ ꯆꯣꯡꯁꯤꯀꯣ꯫ ꯍꯩ, ꯊꯧꯕ! ꯂꯥꯛꯑꯣ, ꯍꯧꯔꯁꯦ, ꯍꯪꯉꯣꯏ ꯆꯣꯡꯍꯜꯂꯁꯦ꯫ ꯍꯣꯏ꯫ ꯀꯅꯥꯅꯣ ꯁꯤ VIP ꯑꯃ ꯂꯥꯛꯏꯁꯤꯕꯣ? ꯑꯩ ꯑꯝꯇ ꯀꯩꯗꯧꯒꯦ? ꯁꯤ ꯊꯥꯗꯣꯛꯈꯤꯅꯨꯀꯣ, ꯁꯣꯔꯣꯛ ꯃꯇꯥꯏ ꯂꯩ꯫ ꯚꯥꯏ, ꯁꯤꯗꯕꯨ ꯀꯅꯥ ꯈꯥꯡꯉꯝꯗꯣꯏꯅꯣ? ꯑꯩ ꯍꯌꯦꯡꯃꯨꯛ ꯗꯤꯜꯂꯤ ꯆꯪꯈ꯭ꯔꯅꯤꯗ꯫ ꯑꯩ MBAꯒ ꯂꯣꯏ ꯇꯣꯛꯊꯣꯛꯅꯤꯡꯉꯦꯗ꯫ ꯑꯩꯁꯨ ꯃꯅꯤꯄꯨꯔ ꯄꯨꯂꯤꯁ ꯑꯣꯏꯗꯕ ꯌꯥꯗꯦꯗ ꯚꯥꯏ꯫ ꯃꯣꯏꯅ ꯇꯧꯔꯤ ꯃꯑꯣꯡꯁꯤ ꯌꯥꯝ ꯄꯦꯟꯗꯦꯕ ꯇꯧꯔꯤꯁꯦ꯫ ꯇꯞꯊꯧ ꯚꯥꯏ꯫ ꯄꯪꯉꯥꯡ ꯉꯥꯡꯖꯅꯨꯅꯦ ꯚꯥꯏ꯫ ꯄꯨꯔꯥ ꯌꯥꯝ ꯀꯥꯔꯐ꯭ꯌꯨ ꯑꯣꯏ ꯃꯌꯥꯝ, ꯄꯨꯔꯥ ꯀꯟꯖꯨꯁ ꯁ꯭ꯇꯦꯠ ꯑꯩꯈꯣꯏꯗꯤ꯫ ꯄ꯭ꯔꯣꯕ꯭ꯂꯦꯝ꯫ ꯑꯁ, ꯉꯥꯎꯁꯤꯟꯅꯕ ꯉꯥꯛꯇꯅꯤ꯫ ꯑꯁꯨꯝ ꯃꯇꯥꯏ ꯊꯝꯃꯣ, ꯀꯥꯏꯗꯅꯣ ꯑꯃꯁꯨ ꯊꯝꯃꯣ꯫ ꯅꯣꯏꯗꯤ ꯁꯤ ꯀꯩꯗꯧꯔꯝꯃꯤꯕ? ꯇꯥꯃꯣ, ꯄꯅꯤꯁ ꯇꯧꯔꯤꯕꯅꯤ ꯁꯥꯊꯤꯕ ꯃꯌꯥꯝꯁꯤꯅ꯫ ꯅꯣꯏ ꯀꯥꯔꯟ ꯇꯧꯔꯨꯕꯣ? ꯑꯩꯉꯣꯟꯗ ꯀꯣꯛ ꯐꯣꯟ ꯇꯧꯔꯨ ꯌꯥꯗ꯭ꯔꯣ ꯅꯣꯏꯕꯣ? ꯑꯩ ꯐꯣꯟ ꯇꯧꯖꯔꯛꯄ ꯌꯥꯕꯅꯤ, ꯑꯗꯨꯕꯨ ꯅꯅꯥꯎꯒꯤ ꯄꯋꯥꯔꯕꯨ ꯃꯇꯥꯡ ꯃꯇꯝ ꯆꯥꯗꯅ ꯁꯤꯖꯤꯟꯅꯕꯗꯨ ꯅꯅꯥꯎ ꯄꯥꯝꯖꯗꯕ꯫ ꯀꯩꯅꯣ ꯇꯥꯃꯣ? ꯇꯥꯃꯣ ꯀꯦꯟꯗ꯭ꯔ ꯑꯉꯥꯡꯂꯣ ꯀꯅꯥꯅꯣ ꯁꯤꯕꯣ? ꯑꯩ ꯏꯅꯥꯎꯅꯤꯅꯦ꯫ ꯍꯥ? ꯇꯥꯃꯣꯗꯤ ꯅꯣꯡꯇꯁꯨ ꯏꯅꯥꯎ ꯂꯩ ꯈꯣꯠꯂꯤ ꯄꯟꯗꯦ꯫ ꯑꯩꯗꯤ ꯀꯗꯥꯏ ꯈꯪꯒꯅꯤꯒꯦ? ꯑꯗꯨ ꯅꯪ ꯉꯁꯥꯏ ꯍꯥꯏ ꯌꯥꯗ꯭ꯔꯣ, ꯏꯅꯥꯎꯆꯥ? ꯈꯪꯗꯕꯁꯤ ꯈꯪꯗꯕ ꯅꯣꯏ ꯀꯩꯁꯤ ꯌꯥꯅꯕꯗꯅ꯫ ꯑꯩ ꯉꯁꯥꯏꯅ ꯁꯛ ꯇꯥꯛꯆ ꯌꯥꯕꯅꯤ, ꯑꯗꯨꯕꯨ ꯃꯤꯆꯪ ꯁꯪꯒꯠꯂꯤꯕ ꯃꯤ ꯈꯛꯇꯒꯤ ꯃꯤ ꯑꯣꯏꯍꯟꯅꯤꯡꯗꯕ, ꯃꯤꯆꯝ ꯄ꯭ꯔꯖꯥꯒꯤꯁꯨ ꯈꯔ ꯈꯜꯍꯟꯅꯤꯡꯕ, ꯑꯗꯨꯅ ꯁꯛ ꯇꯥꯛꯆꯗꯕꯅꯤ꯫ ꯌꯥꯔꯦ, ꯌꯥꯔꯦ, ꯌꯥꯔꯦ꯫ ꯂꯣꯌꯥ, ꯅꯣꯏ ꯑꯩꯈꯣꯏ ꯊꯕꯛꯁꯤꯗ ꯏꯃꯨꯡ ꯃꯅꯨꯡꯒ ꯋꯥꯔꯤ ꯁꯥ ꯁꯪꯉꯤꯕꯅꯦ? ꯁꯣꯏꯈ꯭ꯔꯗꯤ ꯁꯣꯏꯈ꯭ꯔꯦ, ꯐꯔꯦ꯫ ꯇꯥꯃꯣ, ꯍꯧꯖꯤꯛ ꯀꯥꯏ ꯂꯦꯡꯕꯤꯔꯣ ꯁꯣꯝꯅ ꯍꯥꯏꯒꯠꯂꯛꯏꯁꯦ? ꯍꯥꯎ ꯒ꯭ꯔꯥꯎꯟꯗ ꯅꯣꯏ ꯅꯍꯥꯟ ꯀꯥꯞꯊꯣꯛꯑꯝꯗꯣꯏ ꯑꯁꯤ ꯌꯦꯡꯁꯤꯜꯂꯨꯕꯅꯤꯅꯦ꯫ ꯃꯤ ꯇꯥꯅꯤ ꯁꯥꯔ꯫ ꯅꯣꯏ ꯄꯥꯔꯇꯤꯕꯨ ꯌꯥꯝ ꯁꯥꯎꯅꯔꯝꯃꯦꯅꯦ꯫ ꯙꯔꯅꯥ ꯇꯧꯗꯅ, JAC ꯁꯦꯝꯗꯅ, ꯂꯝꯕꯤ ꯊꯤꯡꯖꯤꯟꯗꯅ ꯇꯧ ꯂꯩꯔꯝꯃꯦꯅꯦ꯫ ꯍꯣꯏ, ꯁꯥꯔ꯫ ꯑꯩꯈꯣꯏ ꯂꯣꯏ ꯊꯦꯝꯃꯝꯃꯝꯅꯤ꯫ ꯁꯥꯔ, ꯀꯔꯤ ꯍꯥꯏꯔ ꯊꯦꯝꯃꯝꯃꯤ? ꯀꯔꯤ ꯑꯣꯏꯅꯤ, ꯑꯦꯛꯁꯒ꯭ꯔꯦꯁꯤꯌꯥ ꯄꯤꯒꯦ, ꯏꯟꯀ꯭ꯋꯥꯏꯔꯤ ꯇꯧꯒꯦ ꯍꯥꯏꯖꯟꯕꯤꯗꯨꯅꯤ꯫ CBIꯗ ꯀꯦꯁ ꯁꯤꯟꯅꯒꯦ ꯍꯥꯏꯕꯤꯗꯣ꯫ ꯅꯪ ꯂꯣꯏ ꯈꯪ ꯂꯩꯔꯝꯃꯦ꯫ ꯀꯨꯏꯔꯦ ꯀꯩꯅꯣ, ꯆꯤꯟꯐꯥ ꯄꯨꯔꯦ ꯀꯩꯅꯣ꯫ ꯂꯥꯏꯕꯛ ꯐꯗꯅ ꯂꯩꯈ꯭ꯔꯤꯗꯨꯒꯤ ꯃꯅꯥꯎ ꯅꯨꯄꯥ ꯑꯃ ꯂꯩꯔꯝꯃꯦ꯫ ꯑꯗꯒꯤ ꯈꯣꯏꯁꯥꯎꯅꯕ ꯃꯤꯌꯥꯝꯗꯣ ꯀꯃꯥꯏꯅ ꯊꯦꯝꯁꯤꯒꯦꯅ ꯈꯟꯕꯗ, ꯃꯅꯥꯎ ꯅꯨꯄꯥꯗꯣ ꯑꯩ ꯗꯤꯄꯥꯔꯠꯃꯦꯟꯗ ꯆꯥꯅꯕ ꯊꯕꯛ ꯑꯃ ꯍꯥꯞꯄꯅꯦꯅ ꯂꯥꯎꯊꯣꯛꯑꯦꯗꯅ꯫ ꯑꯗꯨꯗꯒꯤꯗꯤ ꯁꯥꯎꯔꯝꯕꯗꯨ ꯄꯨꯡꯊꯣꯛ ꯊꯣꯛꯊꯣꯛꯈ꯭ꯔꯒ ꯈꯨꯕꯥꯛ ꯈꯨꯗꯅ ꯑꯃꯨꯛꯇꯣꯏꯕ ꯅꯣꯛꯇꯅ ꯃꯟꯇ꯭ꯔꯤ ꯁꯪ ꯁꯥꯡꯕ ꯍꯥꯏꯅ ꯂꯣꯏꯈ꯭ꯔꯦꯗꯅ꯫ ꯑꯗꯨ ꯅꯣꯏꯗꯤ ꯑꯩꯈꯣꯏ ꯃꯤ ꯅꯣꯏ ꯁꯣꯛ ꯌꯥꯄꯣꯟꯇꯦ꯫ ꯁꯥꯔ ꯍꯣꯏꯅ ꯈꯔ ꯄꯋꯥꯔ ꯄꯤꯕꯤꯗꯦ, ꯑꯩꯈꯣꯏ ꯀꯃꯥꯏꯅ ꯗ꯭ꯌꯨꯇꯤ ꯇꯧꯅꯤ? ꯅꯣꯏꯒꯤꯗꯃꯛꯇ ꯑꯩꯈꯣꯏ ꯂꯩꯔꯤꯕꯅꯤ꯫ ꯑꯗꯣ ꯃꯣꯏꯅꯕꯨ ꯀꯩꯗꯧꯔꯝꯃꯒꯦ? ꯒ꯭ꯌꯥꯟ ꯇꯥꯈ꯭ꯔꯕ ꯑꯉꯥꯡ ꯉꯥꯛꯇꯅꯤ ꯁꯥꯔ ꯃꯣꯏꯗꯤ꯫ ꯗꯤꯜꯂꯤ ꯌꯨꯅꯤꯚꯔꯁꯤꯇꯤꯗ MBAꯒ ꯂꯣꯏꯔꯕ ꯀꯥꯡꯕꯨꯅꯤꯗ꯫ ꯃꯣꯏꯗꯤ ꯑꯩꯁꯨ ꯈꯔ ꯒ꯭ꯌꯥꯟ ꯂꯧꯔꯝꯃꯤꯅꯦ꯫ ꯅꯠꯇ꯭ꯔꯣ ꯏꯅꯥꯎꯆꯥ? ꯒ꯭ꯌꯥꯟ ꯂꯩꯕꯅꯦ, ꯒ꯭ꯌꯥꯟ ꯂꯣꯏꯔꯦ꯫ ꯁꯨꯔꯒꯗꯤ ꯄꯨꯔꯥ ꯆꯦꯟꯖ ꯇꯧꯔꯦ꯫ ꯑꯗꯣ ꯑꯉꯥꯡꯁꯤꯡꯁꯦ ꯆꯠꯍꯟꯈ꯭ꯔꯁꯤꯔꯣ? ꯉꯁꯥꯏ ꯌꯥꯔꯦꯅꯦ꯫ ꯅꯪ ꯅꯃꯥꯏ ꯌꯦꯡ ꯇꯧꯅꯤꯀꯣ꯫ ꯑꯩ ꯋꯥꯁꯦ ꯌꯥꯝ ꯉꯥꯡꯅꯤꯡꯉꯛꯀꯗꯧꯔꯤ ꯚꯥꯏ꯫ ꯃꯥꯅꯨꯅꯨ ꯍꯥꯏꯔꯦ ꯑꯩꯅ꯫ ꯚꯥꯏ, ꯆꯤꯟꯁꯦ ꯑꯝꯇ ꯃꯦꯜꯂꯨ꯫ ꯑꯁ, ꯌꯥꯔꯦ ꯚꯥꯏ, ꯅꯪ ꯆꯠꯂꯣ꯫ ꯚꯥꯏ, ꯆꯤꯟꯁꯦ ꯑꯝꯇ ꯃꯦꯜꯂꯨ꯫ ꯌꯥꯗꯦ꯫ ꯁꯥꯔ, ꯍꯧꯖꯤꯛꯁꯤ ꯂꯥꯛꯏꯕ ꯑꯩꯈꯣꯏꯅ ꯀꯩꯗꯧꯔꯦ ꯑꯃꯨꯛ? ꯀꯩꯗꯧꯔꯦ? ꯇꯥꯃꯣ, ꯃꯣꯕꯥꯏꯜꯗꯣ ꯈꯔ ꯇꯥꯡꯕꯅꯤ꯫ ꯑꯦ, ꯐꯥꯒꯤ ꯇꯧꯔꯁꯦ꯫ ꯍꯌꯦꯡ ꯍꯦꯛꯇ ꯀꯧꯔꯣꯀꯣ꯫ ꯅꯪ ꯃꯣꯕꯥꯏꯜ ꯑꯃꯨꯛ ꯄꯥꯏꯁꯜꯂꯨꯔꯕ? ꯌꯨꯝ ꯌꯧꯅꯕ ꯆꯠꯂꯨꯀꯣ꯫ ꯉꯥꯡꯅ ꯋꯥꯈ꯭ꯔꯕ ꯑꯉꯥꯡ ꯉꯥꯛꯇꯅꯦꯃꯤ꯫ ꯍꯣꯏ, ꯁꯥꯔ꯫ ꯐꯔꯦ, ꯑꯁꯤꯅ ꯑꯁꯤ ꯑꯣꯏꯔꯦ꯫ ꯁꯨꯝ ꯂꯝꯕꯤꯗ ꯂꯥꯛꯄꯗꯨꯗ ꯈꯥꯒꯤ ꯁꯦꯠꯄ ꯈꯔ ꯎꯕ꯫ ꯑꯗꯣ ꯅꯪ ꯑꯣꯏꯔꯝꯗꯧ ꯃꯥꯟꯕ꯫ ꯅꯪ ꯌꯥꯝ ꯇꯧꯒꯜꯂꯤꯗꯅ꯫ ꯍꯣꯏ, ꯁꯥꯔ꯫ ꯑꯗꯣ ꯏꯂꯦꯛꯁꯟ ꯈꯤꯇꯪ ꯉꯥꯏꯔꯦ꯫ ꯁꯥꯔ, ꯀꯩꯅꯣꯝꯇ ꯍꯥꯏꯖꯍꯧꯒꯦ꯫ ꯁꯥꯔꯅ ꯁꯣꯝꯗ ꯍꯥꯎ ꯒ꯭ꯔꯥꯎꯟꯗ ꯄ꯭ꯔꯣꯕ꯭ꯂꯦꯝ ꯂꯩꯔꯒ ꯁꯣꯝ ꯍꯨꯏꯗ꯭ꯔꯣꯝ ꯂꯩꯀꯥꯏ ꯐꯥꯎꯔ ꯂꯥꯛꯏꯁꯤꯕꯣ? ꯑꯁꯣꯝꯒꯤ ꯁꯥꯔꯒꯤ ꯂꯝꯕꯤꯁꯤ ꯁꯨꯛꯁꯦꯝ ꯁꯦꯝꯕꯤꯗꯦ, ꯁꯥꯔ ꯆꯠꯄꯅꯦ꯫ ꯁꯤ ꯄꯤꯁꯨꯝ ꯊꯣꯡ ꯂꯥꯟꯊꯣꯛꯑꯒ ꯁꯨꯝ ꯆꯠꯁꯦꯗꯅ꯫ ꯁꯥꯔ, ꯀꯣ? ꯑꯗꯨꯏ ꯋꯥ ꯑꯩꯒꯤꯁꯨ ꯀꯦꯟꯗ꯭ꯔꯅꯤꯅ꯫ ꯌꯥꯏꯁ꯭ꯀꯨꯜ ꯑꯁ꯭ꯋꯥꯏꯁꯤ ꯌꯥꯗ꯭ꯔꯦ, ꯂꯝꯕꯤꯁꯤ ꯄꯨꯔꯥ ꯂꯝꯕꯤꯗꯨ ꯏꯐꯨꯟꯅ ꯂꯣꯏꯔꯦ ꯁꯣꯝ ꯅꯥꯀꯟꯗꯤ꯫ ꯑꯗꯣ ꯃꯁꯤ ꯉꯥꯡꯅꯔꯒꯨꯝꯁꯤ꯫ ꯈꯤꯇꯪ ꯑꯄꯤꯜ ꯑꯩꯉꯣꯟꯗ ꯈꯔ ꯁꯣꯛꯑꯦ꯫ ꯀꯣ? ꯑꯗꯨ ꯅꯪ ꯍꯪꯆꯤꯠꯀꯨꯝꯕ ꯑꯃꯨꯛꯇꯪ ꯑꯩꯒꯤꯗ ꯂꯥꯛꯑꯣ꯫ ꯑꯗꯣ ꯀꯣ? ꯍꯌꯦꯡꯁꯤ ꯑꯣꯐ, ꯍꯌꯦꯡ ꯍꯦꯛꯇ ꯆꯠꯊꯣꯛꯎꯔꯒꯦ, ꯁꯥꯔ꯫ ꯌꯥꯔꯦ꯫ ꯍꯌꯦꯡ ꯑꯗꯨꯝ ꯁꯪꯉꯗꯤ ꯑꯗꯨꯝ ꯂꯣꯏꯅ ꯁꯣꯜꯚ ꯇꯧꯔꯁꯤ ꯂꯥꯛꯑꯣ꯫ ꯀꯅꯥ? ꯀꯅꯥ ꯎꯅꯕꯤꯒꯗꯧꯕ? ꯑꯩ ꯈꯦꯂꯦꯝꯕ ꯑꯦꯂꯥꯏꯁ, ꯅꯣꯡꯊꯥꯡ ꯑꯦꯂꯥꯏꯁ, ꯈꯥꯕ ꯑꯦꯂꯥꯏꯁ, ꯂꯥꯏꯟꯊꯧ ꯑꯦꯂꯥꯏꯁ ꯖꯦ꯫ ꯑꯣ꯫ ꯂꯦꯡꯁꯤꯟꯁꯤ꯫ ꯑꯩꯕꯨ ꯑꯍꯥꯟꯕ ꯃꯤꯀꯨꯞꯇ ꯊꯨꯛ ꯂꯥꯎꯕ ꯐꯥꯎꯕ꯭ꯔꯥ? ꯑꯩ ꯐꯝꯕ ꯂꯥꯛꯄ ꯅꯠꯇꯦ, ꯁꯥꯎꯕ ꯂꯥꯛꯄꯅꯤ꯫ ꯀꯩꯅꯣ, ꯑꯩꯈꯣꯏ ꯃꯦꯗꯥꯝꯅ ꯑꯩꯅ ꯑꯉꯥꯡꯁꯤꯡ ꯊꯥꯈ꯭ꯔꯒ ꯌꯥꯝ ꯇꯥꯈꯠꯄꯤꯔꯤ ꯍꯥꯏꯅꯤ꯫ ꯑꯗ ꯑꯩ ꯏꯁꯥꯃꯛ ꯇꯥꯈꯠꯆꯕꯅꯤ꯫ ꯑꯩ ꯑꯄꯨꯟꯕ ꯂꯨꯞ ꯀꯦꯁ ꯒ꯭ꯔꯨꯞꯀꯤ ꯀꯥꯡꯕꯨꯅꯤ꯫ ꯑꯩ ꯏꯁꯥꯃꯛ ꯇꯝꯄꯥꯛ ꯄꯨꯕꯅꯤ, ꯇꯝꯄꯥꯛ ꯄꯨꯕ꯫ ꯈꯕꯔꯗ ꯑꯄꯨꯟꯕ ꯂꯨꯞ ꯑꯅꯤ ꯁꯨꯗꯦ, ꯑꯄꯨꯟꯕ ꯂꯨꯞꯀꯤ ꯃꯁꯥ ꯑꯇꯣꯞꯄ ꯂꯩꯇꯦ ꯍꯥꯏꯕꯗꯨ ꯍꯥꯏꯖꯕꯅꯤ꯫ ꯑꯩꯍꯥꯛꯅ ꯀꯅꯥꯗꯁꯨ ꯀꯥꯏꯕ ꯍꯥꯏꯖꯈꯤꯗꯦ꯫ ꯑꯄꯨꯟꯕ ꯂꯨꯞꯀꯤ ꯄ꯭ꯔꯦꯁ ꯁ꯭ꯇꯦꯠꯃꯦꯟ ꯇꯥꯖꯔꯒ ꯑꯩꯉꯣꯟꯗ ꯂꯥꯛꯂꯤꯕ ꯂꯨꯄꯥ ꯂꯥꯈ 5ꯒꯤ ꯆꯦꯔꯣꯜ ꯑꯗꯨ ꯃꯐꯝ ꯃꯔꯥꯡ ꯈꯪꯗꯦ ꯍꯥꯏꯗꯨꯅ ꯗꯁꯕꯤꯟꯗ ꯊꯥꯗꯈ꯭ꯔꯦ ꯍꯥꯏꯖꯕꯅꯤ꯫ ꯂꯨꯞ ꯑꯃ ꯂꯩꯗꯨꯅ ꯆꯦ ꯊꯥꯈꯤꯕꯕꯨ ꯊꯣꯏꯗꯕ, ꯑꯄꯨꯟꯕ ꯂꯨꯞ ꯀꯦꯁ ꯒ꯭ꯔꯨꯞꯄꯨ ꯃꯁꯛ ꯈꯪꯗꯕ, ꯂꯨꯞꯀꯤ ꯆꯦꯔꯣꯜꯕꯨ ꯗꯁꯕꯤꯟ ꯊꯥꯗꯈ꯭ꯔꯦ ꯍꯥꯏꯕꯗꯤ ꯑꯩꯈꯣꯏꯕꯨ ꯊꯧꯑꯣꯏꯗꯦ ꯍꯥꯏꯕꯅꯤꯅꯦ꯫ ꯄꯥꯔꯇꯤꯒꯤ ꯆꯠꯅ ꯀꯥꯡꯂꯣꯟ ꯃꯇꯨꯡ ꯏꯟꯅ ꯑꯩꯈꯣꯏꯕꯨ ꯊꯧꯑꯣꯏꯗꯕꯁꯤꯡꯗꯤ ꯍꯤꯡꯅ ꯑꯝꯇ ꯊꯝꯗꯦ꯫ ꯅꯨꯄꯤꯅꯤ ꯍꯥꯏꯗꯅ ꯅꯈꯣꯏꯅ ꯙꯝꯀꯥ ꯇꯧꯕꯗ ꯀꯤꯒꯗꯧꯕ ꯅꯨꯄꯤꯗꯨꯗꯤ ꯑꯩꯗꯤ ꯅꯠꯇꯦ꯫ ꯂꯨꯄꯥ ꯂꯥꯈ 5 ꯍꯥꯏꯕꯁꯤꯕꯨ ꯃꯤ ꯑꯃꯅ ꯏꯀꯣꯝ ꯀꯣꯝꯃ ꯇꯥꯟꯕ ꯌꯥꯕ ꯁꯦꯟꯐꯝꯂꯣ? ꯅꯈꯣꯏꯒꯤꯁꯤ ꯑꯩꯉꯣꯟꯗ ꯅꯠꯇ꯭ꯔꯒ ꯑꯩꯒꯤ ꯄꯨꯟꯁꯤꯗ ꯀꯌꯥꯃꯨꯛ ꯌꯥꯝ ꯗꯔꯀꯥꯔ ꯂꯩꯗꯨꯅ ꯅꯈꯣꯏꯒꯤ ꯂꯨꯄꯥ ꯂꯥꯈ 5 ꯑꯩꯅ ꯊꯧꯔꯥꯡ ꯇꯧꯒꯗꯧꯔꯤꯕꯅꯣ? ꯃꯦꯗꯥꯝ, ꯃꯅꯤꯄꯨꯔ ꯁꯔꯀꯥꯔꯒꯤ ꯃꯀꯣꯛ ꯊꯣꯡꯕ ꯑꯣꯐꯤꯁꯥꯔꯁꯤꯡ, ꯑꯆꯧꯕ ꯐꯝ ꯄꯥꯏꯔꯤꯕꯁꯤꯡ, ꯑꯩꯈꯣꯏꯅ ꯍꯥꯏꯕ ꯏꯟꯗꯕꯗꯒꯤ ꯃꯌꯨꯝꯗ ꯕꯣꯝ ꯄꯣꯈꯥꯏꯈꯤꯕ, ꯅꯣꯡꯃꯩ ꯃꯈꯣꯟ ꯇꯥꯗꯨꯅ ꯑꯈꯥ ꯑꯔꯥꯎ ꯅꯪꯍꯟꯈꯤꯕ, ꯃꯗꯨꯗꯩ ꯑꯃꯨꯛ ꯊꯧꯑꯣꯏꯔꯛꯇꯕꯗꯒꯤ ꯃꯤꯁꯤ ꯃꯤꯅꯥ ꯊꯣꯛꯇꯨꯅ ꯃꯤꯀꯞ ꯃꯔꯥꯎꯈꯣꯟ ꯅꯪꯈꯤꯕꯒꯤ ꯄꯥꯎꯁꯤ ꯑꯩꯈꯣꯏ ꯃꯦꯗꯥꯝ ꯑꯝꯇ ꯇꯥꯗ꯭ꯔ ꯃꯥꯜꯂꯦꯅꯦ꯫ ꯅꯈꯣꯏꯒꯤ ꯇꯦꯔꯣꯔꯤꯁꯀꯤ ꯑꯣꯏꯕ ꯊꯧꯑꯣꯡꯅ ꯀꯤꯍꯟ ꯈꯪꯍꯟꯗꯨꯅ ꯑꯩꯒꯤ ꯋꯥꯈꯜ ꯍꯣꯡꯒꯗꯕ ꯅꯠꯇꯦ꯫ ꯑꯩꯕꯨ ꯏꯃꯥ ꯄꯥꯕꯨꯡꯅ ꯁꯔꯀꯥꯔꯒꯤ ꯊꯕꯛ ꯑꯃ ꯇꯧꯍꯜꯂꯛꯄ, ꯍꯤꯡꯅꯅꯕ ꯁꯦꯜ ꯈꯔ ꯇꯥꯜꯂꯤꯕꯁꯤꯗ ꯅꯈꯣꯏꯒꯤ ꯁꯔꯨꯛ ꯌꯥꯎꯗꯦ꯫ ꯁꯦꯜ ꯇꯥꯟꯕ ꯀꯌꯥꯝ ꯋꯥꯕꯒꯦ ꯍꯥꯏꯕꯗꯨ ꯈꯪꯅꯅꯕ ꯊꯕꯛ ꯁꯨ, ꯑꯋꯥꯕ ꯈꯪꯉꯨ꯫ ꯀꯥꯟꯅꯗꯕꯗ ꯑꯩꯉꯣꯟꯗ ꯃꯊꯥ ꯌꯥꯝ ꯁꯥꯟꯕꯤꯒꯅꯨ꯫ ꯑꯩ ꯊꯕꯛ ꯌꯥꯝ ꯂꯩꯖꯩ꯫ ꯉꯥꯏꯈꯣ꯫ ꯅꯪ ꯅꯨꯄꯤ ꯃꯆꯥꯅꯤ, ꯂꯩꯁꯥꯕꯤꯅꯤ꯫ ꯅꯪꯕꯨ ꯑꯩꯅ ꯄꯦꯠ ꯂꯥꯎ ꯃꯦꯠꯈꯥꯏꯔ ꯍꯥꯠꯄꯗꯤ ꯃꯤꯠ ꯄꯀꯨꯞꯂꯣꯏ꯫ ꯑꯗꯨ ꯑꯄꯨꯟꯕ ꯂꯨꯞ ꯀꯦꯁ ꯒ꯭ꯔꯨꯞ, ꯅꯨꯄꯤ ꯑꯉꯥꯡꯗ ꯈꯨꯠ ꯍꯦꯛ ꯊꯥꯗꯕ ꯍꯥꯏꯕ ꯀꯥꯡꯂꯣꯟꯗꯨꯒꯤ ꯃꯇꯨꯡ ꯏꯟꯅ ꯅꯪꯅ ꯂꯪꯖꯔꯛꯄ ꯅꯔꯥꯜ 108 ꯐꯥꯎ ꯑꯩꯅ ꯉꯥꯛꯄꯤꯒꯅꯤ꯫ ꯑꯩꯒꯤ ꯄꯨꯟꯁꯤꯗ ꯀꯅꯥꯗꯁꯨ ꯂꯥꯜꯂꯛꯇꯦ꯫ ꯂꯝꯗꯝꯁꯤꯗ ꯂꯩꯔꯤꯕ ꯇꯦꯔꯣꯔꯤꯁꯁꯤꯡꯕꯨ ꯑꯩꯍꯥꯛꯅ ꯄꯨꯛꯅꯤꯡ ꯈꯛ ꯊꯧꯒꯠꯂꯣꯏ꯫ ꯅꯍꯥꯛ ꯑꯩꯒ ꯑꯩꯅ ꯕꯤꯁꯅꯨꯄꯨꯔꯗ SDO ꯑꯣꯏꯅ ꯄꯨꯔꯤꯉꯩ ꯃꯇꯝꯗꯁꯨ ꯌꯦꯠꯅꯈ꯭ꯔꯕ ꯃꯤꯑꯣꯏꯅꯤ꯫ ꯅꯍꯥꯛꯅ ꯂꯥꯜꯍꯧꯕꯒꯤ ꯃꯤꯡꯗ ꯊꯤꯀꯥꯁꯨ ꯂꯧꯕ, ꯅꯈꯣꯏꯒꯤ ꯖꯥꯠꯀꯤ ꯁ꯭ꯀꯨꯜ ꯕꯤꯜꯗꯤꯡ ꯅꯤꯡꯈꯥꯏꯍꯟꯗꯨꯅ ꯁꯥꯇ꯭ꯔ ꯍꯥꯠꯄ ꯉꯝꯕ ꯃꯈꯩ ꯁꯥꯔꯤꯕ ꯌꯨꯝꯁꯥꯗꯨꯅ ꯅꯈꯣꯏꯒꯤ ꯋꯥꯈꯜꯂꯣꯟ ꯑꯩ ꯆꯞ ꯆꯥꯅ ꯈꯪꯉꯤ꯫ 105, 105꯫ ꯅꯪꯅ ꯑꯩꯉꯣꯟꯗ ꯏꯔꯥꯜ ꯁꯤꯔꯤꯕꯁꯤ 105 ꯁꯨꯔꯦ꯫ ꯑꯃꯅꯤꯗ ꯉꯥꯏꯔꯦ, ꯅꯪ ꯆꯦꯛꯁꯜꯂꯨ꯫ ꯑꯩꯕꯨ ꯆꯤꯡꯗ ꯇ꯭ꯔꯥꯟꯁꯐꯔ ꯊꯥꯅꯅꯕ ꯅꯍꯥꯛꯅ ꯀꯟꯁꯔꯟ ꯃꯤꯅꯤꯁꯇꯔ ꯙꯝꯀꯥ ꯇꯧꯔꯝꯃꯤ꯫ ꯆꯤꯡꯗ ꯇꯥꯕ ꯑꯃꯕꯨ ꯇꯝꯗ ꯁꯦꯀ꯭ꯔꯦꯇꯔꯤꯒꯤ ꯍꯨꯠꯇ ꯍꯥꯞꯅꯅꯕ ꯍꯣꯠꯅꯔꯝꯃꯤ꯫ ꯃꯇꯝ ꯑꯗꯨꯗ ꯁꯣꯟꯕꯅꯤ ꯈꯜꯂꯝꯃꯤ, ꯑꯗꯨꯕꯨ ꯑꯩꯗꯤ ꯁꯣꯟꯗꯦ꯫ ꯄꯨꯝꯅꯃꯛꯇꯨ ꯑꯔꯥꯟ ꯄꯥꯎ ꯉꯥꯛꯇꯅꯤ꯫ ꯑꯩꯈꯣꯏꯅ ꯏꯃꯥ ꯂꯩꯕꯥꯛꯀꯤ ꯅꯠꯇꯅ ꯐꯠꯇꯕ ꯋꯥꯈꯜ ꯑꯝꯇ ꯈꯟꯗꯦ꯫ ꯃꯦꯗꯥꯝ, ꯅꯪ ꯂꯥꯏꯔꯤꯛ ꯍꯩꯕꯤ, ꯃꯇꯤꯛ ꯃꯒꯨꯟ ꯂꯩꯕꯤ ꯅꯨꯄꯤꯅꯤ꯫ ꯍꯟꯖꯤꯟ ꯍꯟꯖꯤꯟ ꯑꯩꯈꯣꯏ ꯋꯥꯒꯤ ꯃꯥꯌꯣꯛꯇ ꯂꯦꯞꯇꯨꯅ ꯊꯑꯣꯏ ꯎꯁꯤꯠꯇꯕꯒꯤ ꯐꯣꯜ ꯄꯣꯛꯈꯥꯏꯕꯒꯤ ꯃꯇꯝ ꯅꯛꯁꯤꯜꯂꯛꯄ ꯅꯠꯇꯅ ꯑꯇꯩ ꯀꯩꯁꯨ ꯑꯣꯏꯔꯣꯏ꯫ ꯉꯁꯥꯏꯗꯩ ꯅꯪ ꯉꯥꯡꯉꯤꯁꯤꯡꯁꯦ ꯁꯃꯥ ꯂꯦꯡꯃꯥꯟꯅꯕ ꯑꯃꯅ ꯉꯥꯡꯕ ꯑꯣꯏꯔꯝꯃꯕꯗꯤ ꯅꯪ ꯉꯁꯥꯏ ꯇꯨꯔꯝꯅꯤ꯫ ꯑꯩ ꯋꯥꯐꯝꯁꯦ ꯊꯨ ꯂꯥꯎ ꯐꯥꯎꯕ꯭ꯔꯥ? ꯅꯨꯃꯤꯠ 6ꯅꯤ ꯇꯥꯏꯕꯪ ꯊꯋꯥꯏ ꯃꯤꯒ ꯊꯥꯒ ꯇꯔꯨꯛ ꯀꯟꯖꯅꯕꯒꯤ ꯃꯇꯝ ꯄꯤꯔꯤ꯫ ꯇꯔꯨꯛꯅꯤ ꯁꯨꯕ ꯅꯨꯃꯤꯠꯇ ꯑꯩ ꯃꯐꯝꯁꯤ ꯂꯥꯛꯀꯅꯤ꯫ ꯅꯨꯃꯤꯠꯇꯨꯗ ꯑꯩꯅ ꯍꯥꯏꯕ ꯁꯦꯟꯐꯝ ꯊꯝꯃꯝꯒꯗꯕꯅꯤ, ꯅꯠꯇ꯭ꯔꯒꯅ ꯆꯥꯡꯉꯟ ꯆꯥꯊꯣꯛꯄꯤꯔꯝꯃꯨ꯫ ꯅꯨꯃꯤꯠꯇꯨꯗ ꯆꯥꯕ ꯆꯥꯛꯂꯦꯟꯅ ꯄꯨꯟꯁꯤꯒꯤ ꯑꯔꯣꯏꯕ ꯆꯥꯛꯂꯦꯟ ꯑꯣꯏꯒꯅꯤ꯫ ꯑꯩ ꯆꯠꯀꯦ꯫ ꯕꯅ ꯂꯣꯏꯔꯦ꯫ ꯅꯣꯏꯅ ꯅꯤꯡꯉꯥꯏꯗꯅ ꯁꯤꯗꯩꯁꯤꯗ ꯋꯥꯔꯦꯝ ꯁꯨꯅ ꯂꯩꯔꯝꯃꯤ꯫ ꯅꯣꯏꯕꯨ ꯀꯔꯤ ꯃꯇꯧꯅꯣ? ꯇꯜꯂꯤꯍꯦ ꯁꯩꯇ꯫ ꯇꯧꯔꯤꯁꯤ ꯌꯦꯡꯉꯨꯅꯦ꯫ ꯑꯣꯖꯥ ꯄꯦꯅꯥ, ꯅꯪꯁꯨꯅꯦ, ꯅꯪꯒꯤ ꯄꯦꯅꯥꯒꯗꯣ ꯈꯔ ꯈꯣꯡ ꯈꯥꯛꯇꯅ ꯇꯧꯀꯣ꯫ ꯑꯩꯅꯅꯦ ꯁꯥꯅꯤꯡꯕ ꯖꯒꯣꯏꯁꯤꯅ ꯅꯪꯅꯅꯦ ꯂꯦꯟꯅꯤꯡꯗ꯭ꯔꯤꯕ ꯃꯇꯧꯗꯨꯒꯅꯦ ꯅꯪ ꯆꯔꯥ ꯍꯦꯟ ꯁꯤꯅꯤꯀꯣ꯫ ꯑꯃꯨꯔꯦ꯫ ꯀꯩꯗꯧꯒꯦ ꯃꯤ ꯗꯗꯥ? ꯅꯪꯒꯤ ꯄꯦꯅꯥꯒꯗꯣ ꯈꯔ ꯂꯦꯜꯂꯣ ꯃꯤ ꯗꯗꯥ꯫ ꯂꯦꯜꯂꯣ꯫ ꯁꯛꯇꯥ ꯐꯨꯗꯥ ꯑꯃꯅ ꯇꯤꯟ ꯀꯥꯡ ꯆꯩꯇꯦꯛ ꯆꯩꯔꯥꯡꯒ ꯃꯥꯜꯂꯗꯅ ꯁꯤ ꯃꯥꯏꯕꯤꯅꯦ ꯇꯧꯔꯤ ꯇꯥꯟꯃꯦꯅ ꯏꯆꯥ ꯆꯥ ꯔꯥꯁꯤꯅ ꯏꯀꯪ ꯀꯪꯉꯗꯅ ꯁꯤ ꯑꯩꯉꯣꯟꯗ ꯗꯥꯗꯥ ꯀꯥꯏ꯫ ꯆꯍꯤ ꯊꯤꯟꯗ ꯅꯪꯅ ꯀꯣꯛ ꯊꯣꯡ ꯍꯜꯂꯝꯒꯅꯤ꯫ ꯏ ꯀꯥꯔꯛꯄꯅ ꯈꯧꯔꯤꯗ ꯄꯦꯅꯥ ꯆꯩꯖꯤꯡ ꯌꯥꯜꯂꯕꯗꯤ ꯅꯪ ꯉꯛꯇꯨ ꯇꯠꯀꯅꯤ ꯅꯪ꯫ ꯑꯣꯖꯥ, ꯃꯁꯤꯒ ꯃꯣꯏꯒꯤ ꯂꯥꯏ ꯀꯃꯤꯇꯤꯒꯤ ꯁꯦꯀ꯭ꯔꯦꯇꯔꯤ ꯌꯥꯝꯕꯨꯡ ꯆꯥꯕ꯭ꯔꯥ ꯀꯩꯅꯣ? ꯃꯃꯤꯠ ꯃꯅꯥ ꯄꯨꯂꯪ ꯂꯪꯕ ꯁꯛ ꯇꯥꯈꯠꯈ꯭ꯔꯕ ꯑꯉꯥꯡ ꯂꯩꯔꯤꯅꯦ꯫ ꯑꯣꯖꯥ꯫ ꯃꯁꯤꯒ ꯃꯁꯤꯒꯤ ꯃꯥꯏꯕꯤ ꯅꯝꯗꯪ ꯆꯪꯕꯤꯁꯤꯒ ꯑꯅꯤꯁꯦ ꯌꯥꯎꯔꯝꯅꯤ ꯈꯪꯉꯗꯤ ꯑꯩ ꯂꯥꯏ ꯍꯔꯥꯎꯕꯁꯤ ꯌꯥꯎꯔꯝꯗꯕꯁꯨ ꯌꯥꯏ꯫ ꯃꯁꯤ ꯃꯤꯅꯒ ꯅꯦꯛꯄ ꯑꯣꯏꯔꯝꯃꯣꯏ, ꯃꯥꯅ ꯌꯥꯎꯖꯒꯦ ꯂꯥꯛꯄ ꯀꯔꯤ? ꯑꯣꯏꯔꯝꯅꯤ꯫ ꯅꯪ ꯀꯔꯤ ꯈꯪꯉꯗꯅ? ꯏꯃꯥ ꯃꯥꯏꯕꯤ, ꯍꯩꯃꯥ, ꯑꯩꯗꯤ ꯄꯩꯁꯥ ꯌꯥꯝ ꯊꯥꯗꯣꯛꯈ꯭ꯔ ꯃꯥꯜꯂꯦꯅ ꯇꯧꯔꯤꯁꯦ꯫ ꯈꯨꯟꯕꯩ ꯁꯨꯡꯂꯣꯏ ꯂꯣꯏꯗꯦꯅꯦ, ꯑꯣꯖꯥ꯫ ꯁꯦꯀ꯭ꯔꯦꯇꯔꯤ ꯅꯈꯨꯠꯇꯤ ꯂꯦꯞꯇꯦꯍꯦ꯫ ꯑꯣꯖꯥ, ꯋꯥꯔꯧꯕꯤꯅꯨ, ꯈꯔ ꯌꯥꯝ ꯊꯥꯖꯒꯦ꯫ ꯑꯣꯖꯥ, ꯑꯝꯇ ꯉꯥꯏꯕꯤꯈꯨꯋꯣ꯫ ꯀꯩꯅꯣꯝꯇ꯫ ꯀꯩꯗꯧꯔꯦ, ꯏꯕꯨꯡꯉꯣ? ꯏꯅꯦ꯫ ꯍꯩꯕꯣ, ꯅꯪ ꯁꯥꯎꯔꯨꯅꯨ ꯍꯩ꯫ ꯃꯥꯏ ꯈꯣꯡꯕꯤꯁꯦ ꯄꯣꯝ ꯂꯩꯗꯅ ꯃꯤꯁꯤꯗ ꯄꯪꯈꯞꯇ ꯈꯞꯄꯅꯤ꯫ ꯍꯥ? ꯑꯩꯁꯨ ꯉꯁꯥꯏ ꯈꯜꯂꯤꯅꯦ, ꯑꯣꯖꯥ꯫ ꯃꯥꯅ ꯃꯤꯁꯤ ꯈꯜꯂꯤꯁꯦ ꯈꯣꯡꯕꯤ ꯄꯣꯝꯕꯩ ꯑꯣꯏꯔꯦ, ꯑꯣꯖꯥ꯫ ꯈꯣꯡꯕꯤ ꯄꯣꯝ ꯇꯧꯔꯤꯅꯦ, ꯏꯕꯨꯡꯉꯣ꯫ ꯑꯣꯖꯥ, ꯀꯩꯅꯣꯝꯇ ꯈꯪꯍꯟꯖꯒꯦ꯫ ꯀꯩꯗꯧꯔꯦ, ꯏꯕꯨꯡꯉꯣ? ꯃꯌꯥꯝꯅ ꯍꯥꯏꯅꯔꯤꯕ ꯑꯣꯖꯥꯁꯦ ꯏꯪꯂꯤꯁ ꯄꯦꯅꯥ ꯏꯇꯣꯆꯥ ꯍꯥꯏꯔ ꯈꯪꯅꯩꯌꯦ꯫ ꯀꯃꯥꯏꯅ ꯇꯧꯖꯥꯠꯅꯣ ꯁꯤꯕꯣ, ꯑꯣꯖꯥ? ꯀꯩꯀꯥꯟꯗꯒꯤꯗꯤ ꯃꯣꯏ ꯑꯝꯇ farmership before in central dry farm. ꯀꯩꯅꯣ, ꯑꯣꯖꯥ? In ꯀꯣꯅꯣꯔꯣꯒꯣꯝ꯫ ꯍꯥ? ꯍꯩꯃꯥ, ꯀꯩꯅꯣ ꯑꯣꯖꯥ ꯀꯣꯅꯣꯔꯣꯒꯣꯝ ꯍꯥꯏꯁꯤꯕꯣ? ꯀꯣꯅꯣꯔꯣꯒꯣꯝ ꯍꯥꯏꯗꯤ ꯃꯥꯏꯕꯤ ꯂꯥꯕꯗ ꯃꯤꯁꯤ ꯌꯥꯝ ꯈꯠꯄꯗꯨꯕꯨ ꯏꯪꯂꯤꯁꯇ ꯀꯣꯅꯣꯔꯣꯒꯣꯝ꯫ ꯑꯣ, ꯍꯩꯃꯥ, ꯑꯗꯣ ꯀꯣꯅꯣꯔꯣ, ꯍꯩꯃꯥ, ꯑꯣꯖꯥ, ꯑꯗꯨꯗꯤ ꯀꯣꯅꯣꯔꯣꯒꯣꯝ꯫ ꯑꯗꯨꯝ ꯇꯥꯟꯁꯤꯟꯕꯤꯀꯣ, ꯑꯣꯖꯥ꯫ ꯑꯣ, ꯁꯦꯀ꯭ꯔꯦꯇꯔꯤ, ꯂꯥꯏ ꯍꯔꯥꯎꯕ ꯅꯨꯡꯉꯥꯏꯍꯟꯁꯤ ꯍꯥꯏꯔꯗꯤ ꯑꯣꯖꯥ꯫ ꯄꯩꯁꯥ ꯈꯨꯠꯊꯥꯗ ꯂꯩ ꯍꯥꯏ꯫ ꯑꯣꯖꯥ, ꯑꯗꯨꯒꯤꯗꯤ ꯀꯔꯤꯝ ꯈꯟꯕꯤꯔꯨꯅꯨ, ꯑꯣꯖꯥ꯫ ꯍꯧꯖꯤꯛ ꯊꯥꯖꯔꯤꯁꯦ ꯑꯩꯈꯣꯏ 10 ꯆꯠꯄꯤ ꯁꯤꯔꯤꯁꯅꯤ꯫ 500 ꯆꯠꯄꯤ, 100 ꯆꯠꯄꯤ ꯌꯥꯝ ꯂꯩꯔꯤꯗ, ꯑꯣꯖꯥ꯫ ꯑꯩ ꯈꯜꯂꯤ, ꯑꯣꯖꯥ꯫ ꯑꯦ, ꯀꯔꯤ ꯑꯩꯅ ꯉꯥꯡꯕ ꯋꯥꯕꯨ ꯅꯪꯅ ꯂꯧꯗꯕ? ꯅꯪ ꯍꯦꯡ ꯊꯥ ꯊꯥꯂꯗꯝꯅꯦ꯫ ꯑꯩ ꯒꯦꯗ꯭ꯔꯦ, ꯒꯦꯗ꯭ꯔꯦ, ꯒꯦꯗ꯭ꯔꯦ꯫ ꯑꯩ ꯒꯔ꯫ ꯂꯥꯏ ꯈꯣꯡꯉꯦ꯫ ꯕꯗ, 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 ꯈꯦꯗꯦ, ꯈꯗꯥ, ꯈꯣꯗꯣ, ꯍꯥꯎꯕꯤ꯫ ꯀ꯭ꯔꯥꯡ, ꯀ꯭ꯔꯦꯡ꯫ ꯅꯍꯟ ꯐꯝꯗ ꯍꯜꯂꯣ꯫ ꯑꯩꯅ ꯉꯥꯡꯕ ꯋꯥꯕꯨ ꯅꯠꯇꯦ, ꯐꯝꯗ ꯇꯦꯔꯣ꯫ ꯒꯨꯔꯨꯒꯤ ꯌꯥꯊꯪꯅꯤ꯫ ꯍꯜꯂꯣ, ꯇꯥꯔꯦ ꯃꯁꯥ ꯑꯣꯟꯅꯩ, ꯃꯇꯣꯜ ꯑꯍꯨꯝ ꯂꯣꯡꯗꯦ꯫ ꯍꯜꯂꯣ, ꯍꯜꯂꯣ꯫ ꯇꯥꯔꯦ ꯃꯁꯥꯁꯤ ꯃꯇꯣꯜ ꯑꯍꯨꯝ ꯂꯣꯡꯗꯦ꯫ ꯑꯩ ꯒꯗ, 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 ꯒꯗ꯫ ꯍꯥꯏ, ꯈꯥꯕꯤ꯫ ꯅꯍꯟ ꯐꯝꯗ ꯍꯜꯂꯣ꯫ ꯅꯠꯇꯦ, ꯐꯝꯗ ꯇꯦꯔꯣ, ꯒꯨꯔꯨꯒꯤ ꯌꯥꯊꯪꯅꯤ꯫ ꯅꯪꯗꯤ ꯍꯦꯡ ꯊꯥ ꯊꯥꯂꯗꯝꯗꯦ꯫ ꯑꯩ ꯍꯜꯂꯣꯏ, ꯍꯜꯂꯣꯏ, ꯍꯜꯂꯣꯏ꯫ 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 ꯑꯩ ꯍꯜꯂꯣꯏꯗ, ꯍꯜꯂꯣꯏꯗ꯫ ꯍꯟꯔꯒ ꯍꯟꯔꯒ ꯍꯜꯂꯣꯏꯗ꯫ ꯍꯜꯂꯣꯏꯗ, ꯍꯜꯂꯣꯏꯗ꯫ ꯍꯟꯔꯒ ꯍꯟꯔꯒ ꯍꯜꯂꯣꯏꯗ꯫ ꯍꯜꯂꯣꯏꯗ, ꯍꯜꯂꯣꯏꯗ꯫ ꯍꯟꯔꯒ ꯍꯦꯛ ꯍꯤꯡꯊꯥ ꯊꯥꯂꯗꯝꯅꯦ ꯅꯪ꯫ ꯀꯔꯤ ꯑꯩꯅ ꯉꯥꯡꯕ ꯋꯥꯕꯨ ꯊꯥꯖꯗꯕ? ꯑꯩ ꯒꯗ, ꯒꯗ, ꯒꯗ꯫ ꯑꯩ ꯒꯦꯔꯦ, ꯒꯦꯔꯦ, ꯒꯦꯔꯦ꯫ ꯅꯪ ꯍꯤꯡꯊꯥ ꯊꯥꯂꯗꯝꯅꯦ꯫ ꯑꯩ ꯀꯔꯤ ꯑꯩꯅ ꯉꯥꯡꯕ ꯋꯥꯕꯨ? ꯀꯔꯤ ꯑꯩꯅ ꯉꯥꯡꯕ ꯋꯥꯕꯨ ꯊꯥꯖꯗꯕ? ꯑꯩ ꯒꯗ, ꯒꯗ, ꯒꯗ꯫ ꯑꯩ ꯒꯗ, ꯒꯗ, ꯒꯗ꯫ ꯑꯩ ꯊꯥꯕꯤ! ꯅꯪ ꯐꯝꯗ ꯍꯜꯂꯣ! ꯅꯠꯇꯦ, ꯐꯝꯗ ꯇꯦꯔꯣ! ꯒꯨꯔꯨꯒꯤ ꯌꯥꯊꯪ! ꯍꯜꯂꯣꯏ, ꯍꯜꯂꯣꯏ, ꯍꯜꯂꯣꯏ꯫ ꯍꯜꯂꯣꯏ, ꯍꯜꯂꯣꯏ, ꯍꯜꯂꯣꯏ꯫ ꯍꯜꯂꯣꯏ, ꯍꯜꯂꯣꯏ, ꯍꯜꯂꯣꯏ꯫ ꯑꯩ ꯊꯥꯕꯤ! ꯑꯩ ꯅꯪ ꯍꯤꯡꯊꯥ ꯊꯥꯂꯗꯝꯅꯦ꯫ ꯍꯜꯂꯣꯏ, ꯍꯜꯂꯣꯏ, ꯍꯜꯂꯣꯏ꯫ ꯍꯜꯂꯣꯏ, ꯍꯜꯂꯣꯏ, ꯍꯜꯂꯣꯏ꯫ ꯍꯜꯂꯣꯏꯗ, ꯍꯜꯂꯣꯏꯗ꯫ ꯍꯟꯔꯒ, ꯍꯟꯔꯒ, ꯍꯜꯂꯣꯏ꯫ ꯅꯠꯇꯦ, ꯐꯝꯗ ꯇꯦꯔꯣ! ꯒꯨꯔꯨꯒꯤ ꯌꯥꯊꯪꯅꯤ! ꯒꯨꯔꯨꯒꯤ ꯌꯥꯊꯪ! ꯑꯩ ꯍꯤꯡꯆꯥꯕꯧ, ꯂꯥꯏ ꯐꯥꯊꯕꯕꯨ, ꯏꯃꯥ ꯏꯄꯦꯝꯃ, ꯏꯃꯥ ꯏꯄꯦꯝꯃ, ꯅꯈꯨꯠꯇ ꯎꯇꯨꯞ ꯑꯃ ꯄꯥꯏꯔꯒ ꯌꯥꯡꯂꯦꯟꯁꯤꯗ ꯀꯟꯊꯔꯛꯑꯗꯤ ꯑꯩꯗꯤ ꯕꯦꯁꯣꯟ ꯇꯥꯔꯅꯤꯅꯦ꯫ ꯑꯩ ꯇꯧꯔꯤꯕ ꯃꯁꯤꯗꯤ꯫ ꯀꯗꯧꯔꯤꯅꯣ ꯅꯪꯒ ꯁꯤ ꯍꯣꯠꯆꯜꯂꯒ ꯀꯥꯆꯤꯟꯁꯤꯗ ꯂꯥꯏ ꯇꯣꯡꯁꯟꯅꯔꯝꯃꯤꯕꯁꯦ? ꯍꯥ?